ꯑꯩꯈꯣꯏꯒꯤ ꯑꯣꯅꯔꯦꯕꯜ ꯆꯤꯐ ꯃꯤꯅꯤꯁꯇꯔ ꯕꯤꯔꯦꯟꯅ ꯃꯅꯤꯄꯨꯔꯒꯤ ꯁꯦꯟ ꯊꯨꯝ ꯐꯤꯕꯝ ꯐꯒꯠꯂꯦꯅ ꯃꯥꯅ ꯍꯥꯏꯕꯁꯦ, ꯏꯀꯣꯅꯣꯃꯤꯁ ꯑꯃꯅ ꯌꯥꯝꯅ ꯑꯦꯀ꯭ꯌꯨꯔꯦꯠꯂꯤ ꯅꯠꯇ꯭ꯔꯒ ꯑꯦꯀꯥꯗꯃꯤꯀꯦꯜꯂꯤ ꯔꯤꯖꯅꯤꯡ ꯀꯩꯅꯣ ꯑꯃꯗ, ꯁꯦꯟꯁ ꯑꯃꯗ ꯍꯥꯏꯕ ꯁꯦꯟ ꯊꯨꯝꯒꯤ ꯐꯤꯕꯝ ꯐꯒꯠꯂꯦ ꯍꯥꯏꯕꯗꯨ ꯅꯠꯇꯦ꯫ ꯃꯥꯅ ꯍꯥꯏꯁꯤ ꯆꯨꯝꯅ ꯄꯣꯂꯤꯇꯤꯀꯦꯜ ꯁ꯭ꯇꯦꯠꯃꯦꯟ ꯑꯃ ꯑꯣꯏꯅ ꯄꯪꯍꯥꯏ ꯍꯥꯏꯕꯅꯤ꯫ ꯃꯁꯤꯅ ꯃꯌꯥꯝꯒꯤ ꯍꯔꯥꯎꯅꯕ ꯅꯠꯇ꯭ꯔꯒ ꯃꯥꯒꯤ ꯐꯦꯁ ꯁꯦꯚꯤꯡꯒꯤ ꯑꯣꯏꯅ ꯍꯥꯏꯕ ꯍꯥꯏꯇꯥꯔꯦ꯫ ꯇꯁꯦꯡꯕ ꯐꯤꯜ ꯋꯥꯔꯛꯀꯤ ꯔꯤꯄꯣꯔꯠꯀ ꯆꯥꯟꯅꯅ ꯍꯥꯏꯕꯗꯤ ꯅꯠꯇꯦꯅ ꯂꯧꯏ꯫ ꯃꯔꯝꯗꯤ ꯉꯁꯤꯗꯒꯤꯅ ꯅꯨꯃꯤꯠ ꯈꯔꯅꯤꯒꯤ ꯃꯃꯥꯡꯗ, ꯃꯇꯝ ꯈꯔꯒꯤ ꯃꯃꯥꯡꯗ ꯚꯥꯔꯠꯀꯤ ꯑꯣꯅꯔꯦꯕꯜ ꯄ꯭ꯔꯥꯏꯝ ꯃꯤꯅꯤꯁꯇꯔꯅ ꯃꯅꯤꯄꯨꯔꯗ ꯁ꯭ꯀꯨꯜ ꯀꯣꯂꯦꯖ ꯍꯥꯡꯉꯦ, ꯗꯨꯀꯥꯟꯁꯤꯡ ꯍꯥꯡꯉꯦ, ꯑꯗꯨꯅ ꯃꯅꯤꯄꯨꯔꯗ ꯁꯥꯟꯇꯤ ꯂꯥꯛꯑꯦ ꯀꯥꯏꯅ ꯍꯥꯏꯌꯦꯕ꯫ ꯑꯗꯨ ꯃꯈꯣꯏꯅ ꯁꯥꯟꯇꯤ ꯂꯥꯛꯑꯦ ꯀ ꯍꯥꯏꯕ ꯐꯥꯎꯟꯗꯦꯁꯟꯁꯤ ꯌꯥꯝꯅ ꯔꯨꯠ ꯀꯣꯖꯗ ꯂꯩꯕ ꯃꯥꯒꯤ ꯐꯤꯜꯒꯤ ꯔꯤꯌꯦꯂꯤꯇꯤꯗꯨ ꯌꯦꯡꯗꯕꯤꯗ, ꯆꯨꯝꯅ ꯁ꯭ꯀꯨꯜ ꯀꯣꯂꯦꯖ ꯍꯥꯡꯉꯦ, ꯗꯨꯀꯥꯟ ꯍꯥꯡꯉꯦ ꯍꯥꯏꯔꯒ ꯁꯥꯟꯇꯤ ꯂꯥꯛꯑꯦꯅ ꯄꯤꯔꯤꯕ ꯑꯗꯨꯃꯥꯏꯅ ꯃꯅꯤꯄꯨꯔꯒꯤ ꯁꯦꯟ ꯊꯨꯝ ꯐꯤꯕꯝ ꯐꯒꯠꯂꯦ ꯀꯥꯏꯅ ꯍꯥꯏꯗ꯭ꯔꯒꯗꯤ ꯃꯍꯥꯛꯀꯤ ꯆꯤꯐ ꯃꯤꯅꯤꯁꯇꯔꯤꯌꯦꯜ ꯄꯣꯖꯤꯁꯟ ꯅꯠꯇ꯭ꯔꯒ ꯃꯥꯒꯤ ꯒꯕꯔꯅꯦꯟꯁꯇ ꯅꯦꯒꯦꯇꯤꯞ ꯃꯌꯥꯝ ꯂꯥꯛꯀꯗꯧꯗꯣ, ꯑꯗꯨꯒꯤ ꯉꯥꯛꯊꯣꯛꯅꯕ ꯁꯨꯝ ꯄꯪꯍꯥꯏ ꯍꯥꯏꯕꯅꯦ ꯂꯧꯏ꯫ ꯃꯔꯝꯗꯤ ꯃꯅꯤꯄꯨꯔꯒꯤ ꯁꯦꯟ ꯊꯨꯝ ꯐꯒꯠꯂꯦ ꯍꯥꯏꯕꯒꯤ ꯑꯦꯔꯤꯊꯃꯦꯇꯤꯛ ꯃꯌꯥꯝ ꯑꯃ ꯋꯤꯠ ꯐꯥꯎꯟꯗꯦꯁꯟ ꯐꯖꯅ ꯄꯤꯌꯨ ꯍꯥꯏꯗꯤ ꯃꯥ ꯄꯤꯕ ꯉꯝꯃꯣꯏ꯫ ꯃꯅꯤꯄꯨꯔꯒꯤ ꯃꯤ ꯑꯃꯗ ꯁꯦꯟ ꯇꯣꯜꯂꯤꯕꯁꯤ ꯑꯣꯈꯥꯛ ꯋꯥꯡꯉꯕꯅꯤ꯫ ꯄꯣꯛꯇ꯭ꯔꯤꯕ ꯑꯉꯥꯡ ꯌꯥꯎꯅ, ꯑꯩꯈꯣꯏꯒꯤ ꯃꯃꯥꯒꯤ ꯄꯤꯕꯨꯛꯅꯨꯡꯗ ꯂꯩꯔꯤꯕ ꯑꯉꯥꯡ ꯌꯥꯎꯅ ꯁꯦꯟꯁꯤ ꯂꯣꯏ ꯇꯣꯜꯂꯕꯅꯦ꯫ ꯗꯤꯄꯥꯔꯠꯃꯦꯟ ꯃꯌꯥꯝ ꯑꯃ ꯆꯍꯤ ꯍꯦꯟꯅ ꯇꯣꯂꯣꯞ ꯐꯪꯗꯕ ꯌꯥꯎꯔꯤꯕꯅꯤ꯫ ꯍꯧꯖꯤꯛ ꯒꯚꯔꯟꯃꯦꯟꯠꯀꯤ ꯀꯔꯃꯆꯥꯔꯤ ꯑꯌꯥꯝꯕ ꯇꯣꯂꯣꯞꯁꯤ ꯃꯇꯝ ꯆꯥꯅ ꯐꯪꯗꯦ꯫ ꯁꯦꯟ ꯊꯨꯝꯒꯤ ꯐꯤꯕꯝ ꯐꯠꯇꯦ ꯍꯥꯏꯕꯨ ꯏꯁꯝ ꯁꯝꯅ ꯅꯝꯕꯔ 1, ꯄꯣꯠ ꯆꯩꯒꯤ ꯃꯃꯜꯁꯦ ꯑꯇꯤꯌꯥ ꯄꯛꯅ ꯋꯥꯡꯕ꯫ ꯅꯝꯕꯔ 2, ꯃꯅꯤꯄꯨꯔꯒꯤ ꯃꯥꯔꯀꯦꯠꯀꯤ ꯈ꯭ꯋꯥꯏꯗꯒꯤ ꯀꯦꯄꯤꯇꯦꯜ ꯑꯣꯏꯔꯤꯕ ꯈ꯭ꯋꯥꯏꯔꯝꯕꯟ ꯀꯩꯊꯦꯜꯗ ꯏꯃꯥꯁꯤꯡꯅ ꯉꯁꯥꯏ ꯈꯕꯔꯗ ꯍꯥꯏꯅꯈ꯭ꯔꯤꯕ ꯄꯣꯠ ꯀꯌꯥꯝ ꯁꯤꯠꯂꯒꯦꯅ ꯍꯪꯅꯗ꯭ꯔꯦ, ꯈꯨꯂꯥꯡꯈꯥꯡ ꯀꯧꯔꯕ꯭ꯔꯥ ꯍꯥꯏꯅ ꯍꯪꯅꯔꯦ ꯍꯥꯏꯕꯁꯦ, ꯁꯤꯗ ꯃꯅꯤꯄꯨꯔꯒꯤ ꯁꯦꯟ ꯊꯨꯝꯒꯤ ꯐꯤꯕꯝꯁꯤ ꯇꯥꯕꯅꯦ꯫ ꯑꯗꯒꯤ ꯚꯥꯔꯠ ꯁꯔꯀꯥꯔꯅ ꯁꯦꯟ ꯃꯌꯥꯝ ꯄꯤꯊꯔꯛꯑꯒ ꯃꯅꯤꯄꯨꯔ ꯅꯨꯡꯉꯥꯏꯍꯟꯗꯣꯏꯅꯤ ꯀꯥꯏꯅ ꯑꯩꯈꯣꯏꯒꯤ ꯍꯥꯏꯕ ꯌꯥꯎꯔꯤꯁꯦ, ꯌꯥꯝ ꯀꯟꯅ ꯅꯨꯡꯉꯥꯏꯅꯤꯡꯉꯥꯏ ꯃꯆꯥꯛ ꯑꯣꯏꯗꯦ꯫ ꯑꯩ ꯀꯌꯥꯁꯨ ꯃꯁ꯭ꯋꯥꯏꯗ ꯊꯥꯖꯕꯁꯨ ꯀꯌꯥ ꯑꯩ ꯂꯩꯇꯦ꯫ ꯀꯔꯤꯒꯤꯅꯣꯗ, ꯉꯁꯤꯗꯒꯤꯅ ꯅꯨꯃꯤꯠ ꯊꯥ ꯃꯈꯥꯏꯃꯨꯛꯀꯤ ꯃꯃꯥꯡꯗ ꯑꯩꯈꯣꯏ ꯃꯅꯤꯄꯨꯔ ꯂꯦꯡꯒ꯭ꯋꯦꯖꯅ ꯀ꯭ꯂꯥꯁꯤꯀꯦꯜ ꯁ꯭ꯇꯦꯇꯁ ꯐꯪꯉꯛꯇꯕꯒꯤ ꯅꯣꯡ ꯅꯤꯅꯤꯒꯤ ꯑꯗꯨꯋꯥꯏꯗ ꯈꯕꯔꯗ ꯐꯣꯡꯅꯈꯤꯕꯗ, ꯃꯅꯤꯄꯨꯔꯒꯤ ꯂꯣꯟ ꯆꯥꯎꯈꯠꯅꯕꯒꯤꯗꯃꯛꯇ ꯁꯦꯟꯇꯔꯅ ꯀꯔꯣꯔ ꯃꯌꯥꯝ ꯊꯥꯗꯔꯛꯑꯦ, ꯑꯗꯨꯕꯨ ꯃꯔꯤ ꯂꯩꯅꯕ ꯗꯤꯄꯥꯔꯠꯃꯦꯟꯅ ꯈꯪꯉꯝꯗ꯭ꯔꯦ, ꯁꯨꯃꯥꯏꯅ ꯇꯧꯕꯁꯤ ꯀꯔꯤꯅꯣ ꯍꯥꯏꯅ ꯈꯕꯔ ꯀꯟꯅ ꯏꯅꯔꯤꯗꯣ꯫ ꯑꯁꯣꯝꯗꯗꯤ ꯁꯦꯟ ꯊꯥꯗꯈꯤ ꯍꯥꯏ, ꯁꯣꯝꯗꯅ ꯐꯪꯗꯦ ꯅꯠꯇ꯭ꯔꯒ ꯈꯪꯗꯦ ꯍꯥꯏ꯫ ꯑꯗꯨ ꯑꯣꯏꯔꯒꯗꯤ ꯄꯪꯍꯥꯏꯗ ꯍꯥꯏꯕ꯭ꯔꯥ? ꯁꯣꯒꯤꯗꯃꯛꯇ ꯄꯪꯍꯥꯏꯗ ꯍꯥꯏꯕ꯭ꯔꯥ ꯍꯥꯏꯁꯤ ꯑꯩꯈꯣꯏꯒꯤ ꯄꯨꯛꯅꯤꯡꯗ ꯐꯥꯎꯋꯦꯕ꯫ ꯃꯔꯝꯗꯤ ꯂꯦꯡꯒ꯭ꯋꯦꯖ ꯆꯥꯎꯈꯠꯅꯕꯒꯤ ꯀꯔꯣꯔ ꯃꯌꯥꯝ ꯊꯥꯗꯈꯤꯕꯗꯨ ꯗꯤꯄꯥꯔꯠꯃꯦꯟꯅ ꯑꯗꯨꯗ ꯁꯤꯖꯤꯟꯅꯈ꯭ꯔꯦ, ꯑꯗꯨꯒꯤ ꯇ꯭ꯔꯥꯟꯁꯂꯦꯁꯟ ꯋꯥꯔꯛꯇ ꯂꯩꯔꯦ, ꯑꯗꯨꯒꯤ ꯔꯤꯁꯔꯁ ꯋꯥꯔꯛꯇ ꯑꯗꯨ ꯊꯥꯗꯔꯦ ꯍꯥꯏꯔꯒꯗꯤ, ꯌꯦꯁ, ꯁꯦꯟꯇꯔꯅ ꯄꯩꯁꯥ ꯄꯤꯔꯛꯏꯁꯤ ꯃꯅꯤꯄꯨꯔꯒꯤ ꯃꯤꯌꯥꯝꯗ, ꯃꯔꯤ ꯂꯩꯅꯕ ꯗꯤꯄꯥꯔꯠꯃꯦꯟꯗ ꯄꯩꯁꯥꯁꯤ ꯐꯖꯅ ꯌꯨꯇꯤꯂꯥꯏꯁ ꯇꯧꯔꯤ ꯍꯥꯏꯕꯗꯨ ꯑꯩꯈꯣꯏ ꯈꯪꯉꯦꯕ꯫ ꯁꯨꯃꯥꯏꯅ ꯚꯥꯔꯠ ꯁꯔꯀꯥꯔꯅ ꯁꯦꯟ ꯃꯌꯥꯝ ꯄꯤꯊꯔꯛꯏꯁꯦ, ꯑꯗꯨꯛ ꯃꯌꯥꯝꯒꯤ ꯏꯔꯥꯡ ꯍꯧꯔꯤꯕ ꯄ꯭ꯔꯖꯥꯁꯤꯡꯒꯤ ꯊꯃꯣꯏꯗꯀꯣ ꯊꯦꯝꯖꯤꯟꯅꯤꯡꯉꯥꯏꯒꯤ ꯍꯧꯖꯤꯛꯁꯦ ꯔꯤꯀꯟꯁꯤꯂꯤꯌꯦꯁꯟꯒꯤ ꯄꯦꯔꯦꯗ ꯑꯣꯏꯕꯅꯤꯅ, ꯅꯥꯀꯜ ꯑꯅꯤꯃꯛꯀꯤ ꯃꯤꯑꯣꯏꯁꯤꯡꯗ ꯈꯔ ꯃꯕꯨꯛ ꯃꯔꯥꯁꯤ ꯈꯔ ꯏꯪꯊ ꯇꯞꯊꯅꯕꯒꯤ ꯄꯣꯂꯤꯇꯤꯀꯦꯜ ꯒꯤꯝꯃꯤꯛ ꯑꯃ ꯑꯣꯏꯅ ꯇꯧꯕ ꯂꯦꯡꯒ꯭ꯋꯦꯖꯔꯥ ꯍꯥꯏꯅꯁꯨ ꯈꯟꯕ ꯌꯥꯎꯏ꯫ ꯑꯗꯨꯒ ꯑꯃꯅ ꯍꯪꯉꯤꯕ ꯀꯣꯏꯁꯟꯅ, ꯁꯦꯟ ꯄꯤꯊꯔꯛꯑꯦ ꯍꯥꯏꯕꯁꯤꯗ ꯌꯥꯝ ꯃꯤꯄꯥꯏꯅꯤꯡꯉꯥꯏ ꯑꯣꯏꯕ ꯑꯃꯁꯨ ꯌꯥꯎꯔꯤꯑꯕ꯫ ꯀꯔꯤꯒꯨꯝꯕ ꯚꯥꯔꯠ ꯁꯔꯀꯥꯔꯅ ꯃꯅꯤꯄꯨꯔꯁꯦ ꯑꯀꯟꯕ ꯅꯣꯡꯂꯩ ꯅꯨꯡꯁꯤꯠꯀ ꯃꯥꯌꯣꯛꯅꯕ, ꯅꯣꯡ ꯏꯆꯥꯎ ꯑꯅꯤꯔꯛ ꯅꯪꯈ꯭ꯔꯦ, ꯂꯝꯕꯤ ꯁꯣꯔꯣꯛ ꯏꯁꯤꯡ ꯊꯨꯝꯖꯤꯟꯈꯤꯕꯗꯒꯤ ꯂꯝꯕꯤ ꯁꯣꯔꯣꯛ ꯑꯌꯥꯝꯕ ꯌꯥꯗ꯭ꯔꯦ, ꯂꯥꯟꯅ ꯃꯔꯝ ꯑꯣꯏꯗꯅ ꯗꯨꯀꯥꯟ ꯊꯣꯡ ꯂꯣꯜꯂꯦ, ꯏꯟꯗꯁꯇ꯭ꯔꯤ ꯃꯆꯥ ꯃꯆꯥ ꯁꯤꯔꯦ, ꯊꯕꯛ ꯁꯨꯐꯝ ꯆꯥꯐꯝ ꯑꯝꯇ ꯂꯩꯅꯗ꯭ꯔꯦ, ꯕꯤꯖꯤꯅꯦꯁ ꯁꯦꯟꯇꯔ ꯇꯧꯅꯔꯤꯕ ꯃꯌꯥꯝ, ꯕꯤꯖꯤꯅꯦꯁꯀꯤꯗꯃꯛꯇ ꯃꯣꯔꯦꯗ ꯆꯠꯂꯝꯕ, ꯀꯥꯡꯄꯣꯛꯄꯤꯗ, ꯆꯨꯔꯆꯥꯟꯄꯨꯔ ꯆꯠꯂꯝꯕ ꯃꯌꯥꯝꯁꯦ ꯁꯞ ꯂꯦꯞꯈ꯭ꯔꯕꯅꯤꯅ, ꯃꯅꯤꯄꯨꯔꯒꯤ ꯁꯦꯟ ꯊꯨꯝꯁꯤ ꯄꯨꯔꯥ ꯐꯤꯕꯝ ꯑꯃ ꯇꯥꯗ꯭ꯔꯦ ꯍꯥꯏꯕꯁꯤ ꯈꯪꯕꯗꯒꯤ ꯏꯟꯗꯤꯌꯥ ꯒꯣꯔꯃꯦꯟꯅ ꯇꯁꯦꯡꯅ ꯃꯅꯤꯄꯨꯔꯕꯨ ꯅꯨꯡꯁꯤꯕꯗꯒꯤ ꯂꯦꯝꯅ ꯄꯤꯕꯤꯔꯛꯄ꯭ꯔꯥ? ꯑꯗꯨꯃꯥꯏꯅ ꯄꯤꯔꯛꯄ ꯑꯣꯏꯔꯒꯗꯤ ꯋꯦꯜ ꯑꯦꯟ ꯒꯨꯗ, ꯃꯅꯤꯄꯨꯔ ꯄ꯭ꯔꯖꯥ ꯃꯤꯌꯥꯝꯒꯤꯗꯃꯛꯇ ꯑꯩꯈꯣꯏ ꯑꯐꯕꯅꯤ꯫ ꯅꯠꯇꯗꯅ ꯍꯥꯏꯔꯤꯕ ꯁꯦꯟꯐꯝꯁꯦ ꯒꯣꯔꯃꯦꯟ ꯑꯣꯐ ꯃꯅꯤꯄꯨꯔ, ꯏꯟꯗꯤꯌꯥ ꯒꯣꯔꯃꯦꯟꯅ ꯄꯨꯁꯟꯕ ꯑꯣꯏꯔꯝꯃꯗꯤ, ꯃꯗꯨꯒꯤ ꯑꯃꯨꯛ ꯁꯤꯡꯉꯛꯅꯕ ꯍꯣꯠꯅꯕꯗ ꯁꯔꯀꯥꯔꯁꯦ ꯑꯔꯦꯡ ꯑꯔꯦꯡ ꯄꯨꯊꯗꯅ, ꯉꯁꯤ ꯃꯅꯤꯄꯨꯔ ꯒꯣꯔꯃꯦꯟꯅ ꯏꯟꯗꯤꯌꯥ ꯒꯣꯔꯃꯦꯟꯒꯤ ꯃꯥꯌꯣꯛꯇ ꯋꯥ ꯉꯥꯡ ꯉꯝꯗ꯭ꯔꯤꯁꯦ, ꯃꯁꯤ ꯅꯝꯕꯔ 1, ꯄꯣꯂꯤꯇꯤꯀꯦꯂꯤ will ꯈꯔ ꯁꯣꯟꯕ, ꯃꯁꯥꯒꯤ ꯏꯟꯗꯤꯕꯤꯖꯨꯋꯦꯂꯤꯇꯤꯁꯦ ꯈꯔ ꯁꯣꯟꯕ꯫ ꯅꯝꯕꯔ 2, ꯁꯦꯟꯇꯔꯗꯒꯤ ꯁꯦꯟ ꯃꯌꯥꯝ ꯑꯃ ꯄꯨꯁꯟꯕꯗꯒꯤ ꯋꯥ ꯉꯥꯡ ꯉꯝꯗꯕꯁꯤꯁꯨ ꯃꯔꯝ ꯑꯃꯅꯦꯕ꯫ ꯑꯗꯨꯅ ꯍꯥꯟꯅꯗꯒꯤ ꯁꯦꯟꯁꯤ ꯇꯞ ꯇꯥꯏ ꯄꯨꯁꯟꯕꯒꯤ, ꯃꯤ ꯈꯨꯗꯤꯡꯃꯛ ꯁꯦꯟ ꯇꯣꯟꯕꯒꯤ ꯃꯅꯤꯄꯨꯔ ꯒꯣꯔꯃꯦꯟꯅ ꯁꯦꯟꯇ꯭ꯔꯦꯜ ꯒꯣꯔꯃꯦꯟꯗ ꯋꯥ ꯉꯥꯡꯕ ꯉꯝꯗꯕꯁꯦ, ꯁꯤꯒꯤ ꯋꯤꯛꯅꯦꯁ ꯑꯃ ꯂꯩꯔꯤꯉꯩꯁꯤꯗ ꯑꯃꯨꯛꯀ ꯍꯦꯟꯅ ꯁꯦꯟꯖꯥꯎ ꯑꯃ ꯄꯨꯁꯟꯗꯅ ꯑꯩꯈꯣꯏꯒꯤ ꯇꯨꯡꯒꯤ ꯆꯥꯔꯣꯜ ꯁꯨꯔꯣꯜ ꯖꯦꯅꯦꯔꯦꯁꯟ ꯀꯌꯥꯗ ꯁꯦꯟꯗꯣꯟꯅ ꯈ꯭ꯋꯥꯡ ꯀꯣꯏꯍꯟꯗꯅ ꯇꯧꯕ ꯑꯣꯏꯔꯝꯃꯒꯗꯤ ꯑꯩꯈꯣꯏ ꯑꯋꯥꯕ ꯑꯃ ꯑꯣꯏꯒꯅꯦꯕ꯫ ꯑꯗꯨꯅ BJP ꯒꯚꯔꯟꯃꯦꯟꯠꯅ ꯇꯧꯊꯣꯔꯛꯄꯁꯤꯃꯛꯇꯕꯨ ꯌꯥꯝꯅ ꯀꯔꯤ ꯍꯥꯏꯇꯥꯔꯦ, ꯄ꯭ꯔꯦꯛꯇꯤꯀꯦꯂꯤ ꯐꯤꯜꯗ ꯅꯨꯡꯉꯥꯏꯇꯦ ꯍꯥꯏꯇꯥꯔꯦ꯫ ꯁꯦ ꯏꯔꯥꯡ ꯍꯦꯛ ꯊꯣꯛꯀ ꯑꯁꯤꯕꯁꯤꯡꯗ ꯄꯩꯁꯥ ꯑꯗꯨ ꯄꯤꯒꯅꯤ, ꯂꯥꯟꯖꯦꯟꯅꯕꯁꯤꯡꯗ ꯂꯨꯄꯥ ꯑꯗꯨ ꯄꯤꯒꯅꯤ, ꯔꯤꯂꯤꯐ ꯀꯦꯝꯞꯇ ꯂꯩꯔꯤꯕ ꯃꯤꯁꯤꯡꯒꯤ ꯂꯨꯄꯥ ꯑꯗꯨ, ꯑꯁꯣꯛꯄꯗ ꯑꯁꯤꯕꯗ ꯁꯨꯃꯥꯏꯅ ꯇꯧꯕ ꯍꯥꯏꯅ ꯌꯥꯝꯅ ꯑꯦꯅꯥꯎꯟꯁꯃꯦꯟꯠ ꯌꯥꯝ ꯇꯧꯋꯦꯕ, ꯑꯦꯗꯚꯔꯇꯤꯁꯃꯦꯟꯠ ꯍꯥꯏꯇꯥꯔꯦ ꯀꯣ, ꯃꯌꯥꯝꯅ ꯁꯣ ꯇꯧꯕꯒꯤ ꯋꯥꯉꯥꯡꯁꯦ ꯌꯥꯝ ꯇꯧꯋꯦꯕ꯫ ꯕꯠ ꯍꯥꯎ ꯐꯥꯔ ꯃꯗꯨ ꯄ꯭ꯔꯦꯛꯇꯤꯀꯦꯂꯤ ꯀꯌꯥꯝꯅ ꯀꯩꯅꯣꯗ ꯇꯧꯔꯤꯒꯦꯗꯤ, ꯔꯤꯂꯤꯐ ꯀꯦꯝꯞꯇ ꯂꯩꯕ ꯃꯌꯥꯝꯅ ꯍꯥꯏꯌꯦꯕ, ꯒꯣꯔꯃꯦꯟꯅ ꯑꯩꯈꯣꯏꯗ ꯄꯤꯕꯤꯅꯤ ꯍꯥꯏꯕ ꯄꯩꯁꯥꯗꯣ ꯄꯤꯕꯤꯔꯣ, ꯑꯩꯈꯣꯏ ꯋꯥꯕꯅ ꯂꯣꯏꯔꯦ, ꯂꯝꯕꯤ ꯁꯣꯔꯣꯛꯇ ꯄꯣꯠ ꯌꯣꯜꯂꯒ ꯑꯩꯈꯣꯏ ꯍꯤꯡꯅꯅꯕ ꯍꯣꯠꯅꯕꯗ ꯋꯥꯔꯦꯕꯁꯦ ꯈꯕꯔꯗ ꯏꯔꯤꯕꯅꯦꯕ ꯔꯤꯂꯤꯐ ꯀꯦꯝꯞꯀꯤ ꯃꯤꯁꯤꯡꯅ꯫ ꯑꯗꯨ ꯑꯣꯏꯔꯗꯤ ꯒꯣꯔꯃꯦꯟ ꯑꯣꯐ ꯏꯟꯗꯤꯌꯥꯅ ꯔꯤꯂꯤꯐ ꯀꯦꯝꯞꯇ ꯂꯩꯕ ꯃꯤꯁꯤꯡꯅ ꯂꯨꯄꯥ ꯑꯗꯨ ꯄꯤꯅꯤ, ꯀꯔꯣꯔ ꯑꯗꯨ ꯀꯥꯏꯊꯣꯛꯈ꯭ꯔꯦ, ꯂꯨꯄꯥ ꯀꯔꯣꯔꯁꯤ ꯌꯥꯝ ꯀꯥꯏꯈ꯭ꯔꯦꯕ꯫ ꯕꯠ ꯃꯗꯨꯅ ꯔꯤꯂꯤꯐ ꯀꯦꯝꯞꯇ ꯂꯩꯕ ꯃꯤꯁꯤꯡꯁꯤꯅ ꯍꯥꯏꯔꯛꯏꯕ ꯚꯣꯀꯦꯜꯗꯨꯒꯗꯤ ꯀꯟꯇ꯭ꯔꯥꯗꯤꯛꯇꯔꯤ ꯑꯃ ꯑꯣꯏꯅꯔꯤꯑꯕ꯫ ꯑꯗꯨ ꯏꯟꯗꯤꯌꯥ ꯒꯣꯔꯃꯦꯟꯅ ꯂꯥꯎꯊꯣꯛꯄꯁꯤꯃꯛꯇꯕꯨ ꯄ꯭ꯔꯦꯛꯇꯤꯀꯦꯂꯤ ꯍꯦꯛꯇ ꯇꯧꯔꯝꯗꯦ꯫ ꯃꯅꯤꯄꯨꯔ ꯒꯣꯔꯃꯦꯟꯅ ꯁꯣꯏꯔꯤꯕ꯭ꯔꯥ, ꯑꯗꯨ ꯁꯦꯟꯇꯔꯗ ꯁꯣꯏꯔꯤꯕ꯭ꯔꯥ, ꯑꯗꯨꯝ ꯑꯩꯈꯣꯏ ꯈꯪꯗ꯭ꯔꯦ꯫ ꯈꯨꯗꯝ ꯑꯃ ꯑꯩ ꯍꯥꯏꯖꯩꯁꯤꯅꯤ, ꯀ꯭ꯂꯥꯁꯤꯀꯦꯜ ꯂꯦꯡꯒ꯭ꯋꯦꯖꯀꯤ ꯁ꯭ꯇꯦꯇꯁ ꯆꯜꯍꯧꯗ꯭ꯔꯦ ꯃꯅꯤꯄꯨꯔ ꯂꯣꯟ, ꯄ꯭ꯂꯁ ꯃꯅꯤꯄꯨꯔ ꯂꯣꯟ ꯆꯥꯎꯈꯠꯅꯕꯒꯤꯗꯃꯛꯇ ꯂꯨꯄꯥ ꯀꯔꯣꯔ ꯑꯗꯨ ꯄꯤꯔꯦꯅ ꯈꯕꯔꯗ ꯆꯥꯎꯅ ꯏꯈ꯭ꯔꯕꯅꯦꯕ꯫ ꯑꯗꯨꯒ ꯗꯤꯄꯥꯔꯠꯃꯦꯟꯅ ꯑꯗꯨꯒꯤ ꯄꯩꯁꯥꯗꯨ ꯐꯪꯕ ꯂꯩꯇꯦ, ꯑꯩꯈꯣꯏꯗ ꯅꯣꯂꯦꯖ ꯂꯩꯇꯦ ꯍꯥꯏꯕꯁꯤꯗ ꯀꯅꯥꯅꯣ ꯃꯆꯤꯟ ꯊꯤꯔꯤꯁꯦ ꯍꯥꯏꯕ ꯑꯃ꯫ ꯑꯩꯈꯣꯏ ꯑꯥꯗꯩ ꯄꯩꯁꯥꯁꯦ ꯄꯤꯔꯛꯑꯒ ꯒꯣꯔꯃꯦꯟ ꯑꯣꯐ ꯃꯅꯤꯄꯨꯔ ꯅꯥꯀꯜ ꯑꯃꯗ ꯍꯩꯅ ꯊꯣꯛꯏꯕ꯭ꯔꯥ? ꯅꯠꯇ꯭ꯔꯒ ꯇꯁꯦꯡꯅ ꯁꯦꯟꯇꯔꯅ ꯂꯥꯎꯊꯣꯛꯈꯤꯕ ꯄꯩꯁꯥꯗꯨ ꯄꯤꯔꯛꯇ꯭ꯔꯤꯕ꯭ꯔꯥ? ꯑꯗꯩ ꯑꯃꯨꯛ ꯔꯤꯂꯤꯐ ꯀꯦꯝꯞꯇ ꯄꯩꯁꯥ ꯄꯤꯅꯦꯅ ꯍꯥꯏꯕꯗꯨ ꯄꯤꯈ꯭ꯔꯒ ꯃꯔꯛꯇ ꯍꯥꯏꯗꯣꯛꯏꯕ꯭ꯔꯥ? ꯔꯤꯂꯤꯐ ꯀꯦꯝꯞ ꯀꯥꯡꯕꯨꯅ ꯄꯩꯁꯥ ꯐꯪꯗꯦ ꯍꯥꯏꯁꯤ ꯀꯃꯥꯏꯅ ꯇꯧꯕꯅꯣ? ꯔꯤꯂꯤꯐ ꯀꯦꯝꯞ ꯀꯥꯡꯕꯨꯅ ꯂꯝꯕꯤ ꯁꯣꯔꯣꯛꯇ ꯄꯣꯠ ꯆꯩ ꯌꯣꯜꯂꯤꯕ, ꯀꯦꯟꯗꯜ ꯌꯣꯜꯂꯤꯕ, ꯙꯨꯞ ꯌꯣꯜꯂꯤꯕ, ꯑꯗꯨꯒ ꯃꯈꯣꯏꯅ ꯍꯥꯏ, "ꯑꯩꯈꯣꯏ ꯁꯨꯃꯥꯏꯅ ꯌꯥꯝ ꯋꯥꯔꯦ, ꯒꯣꯔꯃꯦꯟꯅ ꯄꯤꯕꯤꯒꯦ ꯍꯥꯏꯕ ꯄꯩꯁꯥꯗꯨ ꯄꯤꯕꯤꯔꯣ, ꯑꯩꯈꯣꯏ ꯂꯝꯕꯤ ꯁꯣꯔꯣꯛꯇ ꯅꯣꯡꯖꯨ ꯅꯨꯡꯁꯥ ꯈꯥꯛꯇꯅ ꯑꯩꯈꯣꯏ ꯁꯨꯃꯥꯏꯅ ꯇꯧꯕꯁꯦ ꯌꯥꯝ ꯋꯥꯔꯦ" ꯍꯥꯏꯔꯤꯕꯁꯦ, ꯇꯣ ꯀꯅꯥꯅ ꯆꯨꯝꯃꯤꯅꯣ ꯍꯥꯏꯕ ꯄꯣꯠ ꯑꯃ ꯂꯥꯛꯑꯦ꯫ ꯁ꯭ꯋꯥꯏꯗ ꯏꯟꯗꯤꯌꯥ ꯒꯣꯔꯃꯦꯟꯅ ꯃꯅꯤꯄꯨꯔꯒꯤ ꯆꯥꯎꯈꯠꯅꯕꯒꯤꯗꯃꯛꯇ ꯁꯦꯟ ꯃꯌꯥꯝ ꯄꯤꯊꯔꯦ ꯅꯠꯇ꯭ꯔꯒ ꯊꯥꯗꯗꯣꯔꯦ ꯀꯥꯏꯁꯦ, ꯑꯗꯨ ꯃꯅꯤꯄꯨꯔꯒꯤ ꯃꯤꯌꯥꯝꯒꯤ ꯄꯨꯛꯅꯤꯡꯁꯤ ꯈꯔ ꯐꯥꯖꯟꯅꯕ, ꯑꯗꯩ ꯍꯧꯔꯤꯕ ꯏꯍꯧꯁꯦ ꯈꯖꯤꯛ ꯈꯖꯤꯛ ꯁꯨꯝ ꯇꯞꯊꯅꯕꯒꯤꯗꯃꯛꯇ ꯍꯥꯏꯔꯤꯕ꯭ꯔꯥ ꯀꯥꯏꯅ ꯈꯜꯂꯦ꯫ ꯂꯝꯕꯤ ꯊꯣꯡ ꯁꯦꯝꯒꯅꯤ ꯍꯥꯏꯗꯅ ꯄꯩꯁꯥ ꯀꯥꯏ ꯀꯥꯏꯅ ꯍꯥꯏꯔꯤꯕꯗꯨ ꯇꯁꯦꯡꯅ ꯀꯥꯏꯕꯤꯔꯛꯑꯒꯗꯤ ꯋꯦꯜ ꯑꯦꯟ ꯒꯨꯗ꯫ ꯃꯅꯤꯄꯨꯔ ꯒꯣꯔꯃꯦꯟ ꯑꯩꯈꯣꯏꯅ ꯍꯥꯏꯅꯤꯡꯉꯤ, ꯍꯧꯖꯤꯛꯁꯦ ꯏꯄꯥ ꯏꯄꯨꯅ ꯍꯥꯏꯔꯝꯕ "ꯆꯥꯅꯕ ꯂꯩꯇꯦ ꯇꯈꯦꯜꯗꯥꯡ" ꯍꯥꯏꯕ ꯑꯩꯈꯣꯏꯒꯤ ꯑꯔꯤꯕ ꯋꯥꯍꯩ ꯑꯃ ꯂꯩꯗꯅꯀꯣ, ꯃꯤꯁꯤꯡꯁꯤꯅ ꯁꯨꯝ ꯂꯥꯏꯔꯕꯒꯤ ꯆꯥꯡꯁꯤ ꯁꯨꯝ ꯍꯦꯜꯂꯛꯑꯗꯤ ꯊꯥꯡ ꯄꯥꯏꯔꯛꯑꯦ ꯃꯥꯒꯤ ꯍꯤꯡꯅꯅꯕꯒꯤ ꯁꯔꯚꯥꯏꯚꯦꯜ ꯀꯣꯏꯁꯟꯗ꯫ ꯑꯗꯣ ꯉꯁꯤꯗꯤ ꯃꯅꯤꯄꯨꯔꯒꯤ ꯂꯩꯔꯛ ꯈꯨꯜꯂꯛ ꯈꯨꯗꯤꯡꯃꯛꯇ ꯁꯦꯟ ꯈꯥꯏꯕꯒꯤ ꯆꯥꯡꯁꯤ ꯁꯥꯊꯤꯅ ꯋꯥꯡꯈꯠꯂꯛꯑꯦꯕ꯫ ꯃꯤ ꯈꯨꯗꯤꯡꯃꯛꯁꯦ ꯂꯥꯟꯒꯤ ꯃꯤꯡꯁꯤꯗ ꯄꯩꯁꯥ ꯈꯥꯏꯔꯦꯕ꯫ ꯑꯣꯀꯦ, ꯑꯣꯖꯥ꯫ ꯃꯗꯨꯅ ꯂꯥꯟꯐꯝꯗ ꯌꯧꯕ꯭ꯔꯥ ꯌꯧꯗꯕ ꯑꯩꯈꯣꯏ ꯈꯪꯗꯦ꯫ ꯑꯗꯨ ꯑꯣꯏꯔꯒꯗꯤ ꯃꯁꯤ ꯑꯩꯈꯣꯏꯅ ꯍꯥꯏꯅꯤꯡꯉꯤꯕ ꯄꯣꯠꯇꯤ ꯁꯨꯛ ꯌꯥꯝꯅ ꯁꯦꯟ ꯈꯥꯏꯕ, ꯂꯨꯠ ꯇꯧꯅꯔꯛꯏꯕ, ꯕꯦꯡ ꯂꯨꯠ ꯆꯪꯉꯤꯕ, ꯃꯤꯁꯤ ꯃꯤꯅꯥ ꯊꯣꯛꯏꯕ, ꯁꯦꯟꯒꯤꯗꯃꯛꯇ ꯁꯨꯃꯥꯏꯅ ꯇꯧꯔꯦ ꯈꯣꯠꯂꯦ ꯇꯧꯅꯔꯤꯕ ꯃꯌꯥꯝ ꯄꯨꯝꯅꯃꯛꯁꯦ ꯁꯦꯟꯁꯤ ꯂꯩꯔꯛꯇꯕꯗꯩꯅꯦꯕ꯫ ꯃꯁꯦ ꯃꯅꯤꯄꯨꯔ ꯒꯣꯔꯃꯦꯟꯒꯤ ꯁꯦꯟ ꯊꯨꯝ ꯐꯤꯕꯝ ꯐꯠꯂꯛꯇꯕꯅꯅꯦꯕ꯫ ꯃꯃꯥꯡꯒꯤ ꯒꯚꯔꯟꯃꯦꯟꯗ ꯁꯦꯟꯇꯦꯟꯁ ꯑꯝꯇꯪꯒ ꯍꯥꯏꯖꯒꯦ꯫ ꯃꯃꯥꯡꯒꯤ ꯒꯚꯔꯟꯃꯦꯟꯅ ꯃꯅꯤꯄꯨꯔꯒꯤ ꯁꯦꯟ ꯊꯨꯝꯒꯤ ꯐꯤꯕꯝ ꯐꯒꯠꯅꯕꯒꯤꯗꯃꯛꯇ ꯏꯟꯇꯔꯅꯦꯁꯅꯦꯜꯒꯤ ꯏꯟꯇꯔꯄ꯭ꯔꯦꯅꯔꯁ ꯃꯌꯥꯝ ꯑꯃ, ꯏꯟꯚꯦꯁꯇꯔ ꯃꯌꯥꯝ ꯑꯃ ꯀꯧꯗꯨꯅ ꯁꯉꯥꯏ ꯐꯦꯁꯇꯤꯚꯦꯜꯒ ꯍꯧꯗꯣꯛꯇꯅ, ꯃꯇꯝ ꯑꯃꯒꯤ ꯁ꯭ꯔꯤ ꯑꯣꯀ꯭ꯔꯝ ꯏꯕꯣꯕꯤꯅ ꯂꯨꯆꯤꯡꯕ ꯀꯣꯡꯒ꯭ꯔꯦꯁꯀꯤ ꯒꯚꯔꯟꯃꯦꯟ ꯂꯩꯔꯤꯉꯩꯗ ꯄ꯭ꯔꯤꯊꯤꯕꯤꯒꯤ ꯃꯤꯌꯥꯝꯗꯒꯤ ꯏꯟꯚꯦꯁꯇꯔꯁꯤꯡ ꯀꯧꯔꯒ ꯃꯤꯠ ꯊꯛꯍꯜꯂꯒ ꯃꯅꯤꯄꯨꯔ ꯆꯥꯎꯈꯠꯅꯕ ꯁꯦꯟ ꯊꯨꯝ ꯂꯧꯅꯅꯕꯒꯤꯗꯃꯛꯇ ꯁꯉꯥꯏ ꯐꯦꯁꯇꯤꯚꯦꯜꯒ ꯁꯤꯜ ꯂꯥꯡꯗꯅ ꯇꯧꯕ ꯌꯥꯝ ꯅꯨꯡꯉꯥꯏꯕ, ꯀꯥꯡꯂꯨꯞ ꯃꯁꯦꯟ ꯅꯨꯡꯁꯤꯅꯕꯁꯨ ꯄꯨꯔꯛꯄ, ꯃꯅꯤꯄꯨꯔꯒꯤ ꯏꯀꯣꯅꯣꯃꯤꯁꯨ ꯐꯖꯍꯟꯕ, ꯃꯅꯤꯄꯨꯔꯒꯤ ꯏꯅꯥꯛ ꯈꯨꯜꯂꯕ ꯀꯜꯆꯔꯁꯨ ꯄ꯭ꯔꯤꯊꯤꯕꯤꯒꯤ ꯃꯤꯌꯥꯝꯗ ꯁꯛ ꯎꯠꯄꯒꯤ ꯇꯥꯟꯖꯥꯒꯥꯏꯁꯦ ꯍꯧꯖꯤꯛꯀꯤ ꯒꯣꯔꯃꯦꯟꯅ ꯁꯤꯒꯨꯝꯕ ꯄ꯭ꯂꯥꯟ ꯇꯧꯕ ꯉꯝꯗ꯭ꯔꯦ꯫ ꯁꯉꯥꯏ ꯐꯦꯁꯇꯤꯚꯦꯜ ꯇꯧꯗꯕ ꯑꯩꯈꯣꯏ ꯆꯍꯤ 1 2 ꯁꯨꯖꯜꯂꯛꯑꯦ꯫ ꯇꯣ, ꯑꯣꯀꯦ꯫ ꯍꯟꯗꯛꯁꯨ ꯑꯩꯈꯣꯏ ꯁꯤ ꯂꯩ꯫ ꯑꯗꯨꯅ ꯁꯨꯃꯥꯏꯅ ꯄ꯭ꯔꯖꯥ ꯃꯤꯌꯥꯝꯒꯤ ꯋꯥꯔꯤꯕ ꯈꯣꯠꯂꯤꯕ ꯅꯪꯒꯜ ꯄꯥꯏꯅꯔꯕꯅꯦ꯫ ꯃꯁꯤꯗ ꯃꯅꯤꯄꯨꯔ ꯒꯣꯔꯃꯦꯟꯅ ꯅꯠꯇ꯭ꯔꯒ ꯚꯥꯔꯠꯀꯤ ꯁꯔꯀꯥꯔꯅ ꯄꯪꯍꯥꯏꯗ ꯍꯥꯏꯖꯤꯜꯂꯒ ꯄ꯭ꯔꯖꯥ ꯃꯤꯌꯥꯝꯗ ꯃꯤꯇ꯭ꯔꯪ ꯇꯧꯕꯒꯤ ꯊꯕꯛꯁꯤ, ꯑꯣꯀꯦ, ꯑꯣꯖꯥ꯫ ꯇꯧꯍꯟꯅꯤꯡꯗꯦ꯫ ꯇꯁꯦꯡꯅ ꯔꯤꯌꯦꯂꯤꯇꯤꯗ ꯋꯥꯁꯤ ꯉꯥꯡꯍꯟꯅꯤꯡꯉꯦꯗꯅ, ꯑꯣꯀꯦ, ꯑꯣꯖꯥ꯫ ꯑꯍꯥꯟꯕ ꯔꯥꯎꯟꯗ ꯊꯝꯖꯒꯦ꯫ ꯑꯣꯀꯦ, ꯌꯥꯝ ꯅꯨꯡꯉꯥꯏꯖꯩ ꯑꯣꯖꯥ꯫ ꯁ꯭ꯋꯥꯏ ꯃꯇꯥꯡꯁꯤꯗ ꯑꯩꯈꯣꯏꯅ ꯀꯟꯐ꯭ꯂꯤꯛꯁꯤꯒ ꯗꯤꯕꯂꯞꯃꯦꯟ ꯋꯥꯔꯛꯁꯤꯒ ꯑꯩꯈꯣꯏꯅ ꯃꯁꯤ ꯆꯥꯡꯗꯝꯅꯔꯛꯑꯒꯗꯤ ꯃꯁꯥꯏ ꯄꯣꯠꯁꯤꯗ ꯃꯁꯤ ꯆꯨꯝꯒꯗ꯭ꯔꯥ, ꯀꯃꯥꯏꯅ ꯊꯝꯕꯤꯅꯤꯡꯉꯤ ꯑꯣꯖꯥ? ꯃꯁꯤ ꯑꯩꯈꯣꯏꯒꯤ ꯗꯤꯕꯂꯞꯃꯦꯟ ꯍꯥꯏꯕꯁꯤꯗꯤ ꯒꯚꯔꯟꯃꯦꯟꯠꯀꯤ ꯃꯥꯒꯤ ꯇꯧꯐꯝ ꯊꯣꯛꯑꯕ ꯃꯊꯧꯅꯤ꯫ ꯉꯁꯥꯏ ꯃꯃꯥꯡꯗ ꯑꯩꯈꯣꯏ ꯀꯝꯔꯦꯗ ꯁꯥꯟꯇꯅꯁꯨ ꯍꯥꯏꯕꯤꯈ꯭ꯔꯦ, ꯇꯣꯂꯣꯞ ꯄꯤꯔꯅꯤ ꯍꯥꯏꯔꯒ ꯀꯔꯤ ꯍꯔꯥꯎꯅꯤꯡꯉꯥꯏ ꯂꯩꯒꯦꯕ? ꯇꯣꯂꯣꯞ ꯄꯤꯕ ꯍꯥꯏꯁꯤ ꯃꯁꯥꯒꯤ ꯇꯧꯐꯝ ꯊꯣꯛꯑꯕ ꯃꯊꯧꯅꯦꯕ꯫ ꯒꯚꯔꯟꯃꯦꯟꯠꯅ ꯉꯁꯤ ꯍꯥꯏꯕ ꯅꯨꯃꯤꯠꯁꯤꯗꯒꯤ ꯑꯩꯈꯣꯏ ꯍꯣꯁꯄꯤꯇꯥꯜꯗ ꯂꯩꯕ ꯅꯔꯁꯁꯤꯡꯅ ꯑꯅꯥꯕꯁꯤꯡꯗ ꯍꯤꯗꯥꯛ ꯀꯥꯞꯍꯜꯂꯅꯤ ꯀ ꯍꯥꯏꯔꯒ ꯃꯌꯥꯝ ꯈꯨꯕꯥꯛ ꯈꯨꯗꯧ ꯅꯠꯇꯦꯕ꯫ ꯃꯔꯝꯗꯤ ꯅꯔꯁ ꯑꯃꯒꯤ ꯃꯊꯧꯁꯤ ꯉꯁꯥꯏ ꯍꯤꯗꯥꯛ ꯀꯥꯞꯄ ꯍꯥꯏꯗꯣ ꯅꯔꯁꯇꯨꯒꯤ ꯇꯧꯐꯝ ꯊꯣꯛꯑꯕ ꯃꯊꯧꯅꯦꯕ꯫ ꯑꯗꯨꯃꯥꯏꯅ ꯑꯩꯈꯣꯏ ꯇꯣꯂꯣꯞ ꯄꯤꯔꯅꯤ ꯀꯥꯏ ꯀꯩꯗꯧ ꯍꯔꯥꯎꯗꯣꯏꯅꯣꯕ? ꯇꯣꯂꯣꯞꯇꯨ ꯊꯥ ꯈꯨꯗꯤꯡꯒꯤ ꯒꯣꯔꯃꯦꯟꯒꯤ ꯀꯔꯃꯆꯥꯔꯤ ꯃꯌꯥꯝꯁꯦ ꯃꯥꯒꯤ ꯇꯧꯔꯤꯕ ꯊꯕꯛꯇꯨꯒꯤ ꯊꯥꯒꯤ ꯇꯣꯂꯣꯞ ꯐꯪꯕ ꯍꯥꯏꯁꯤ ꯃꯗꯨ ꯃꯁꯥꯒꯤ ꯑꯣꯏꯕ ꯀꯩꯅꯣꯅꯦ, ꯇꯧꯐꯝ ꯊꯣꯛꯑꯕ ꯃꯊꯧꯅꯦ ꯍꯥꯏꯕꯅꯤꯗ꯫ ꯑꯗꯨ ꯀꯩꯁꯨ ꯑꯦꯆꯤꯞꯃꯦꯟ ꯅꯠꯇꯦꯕ꯫ ꯃꯗꯨ ꯃꯥꯅ ꯗꯦꯜꯂꯤꯗꯒ ꯆꯠꯂꯨꯔꯒ ꯑꯩꯈꯣꯏ ꯇꯣꯂꯣꯞ ꯄꯤꯊꯣꯛꯑꯅꯤ ꯀꯥꯏꯗꯣ ꯌꯥꯝꯅꯒ ꯑꯦꯆꯤꯞꯃꯦꯟꯒꯤ ꯇꯥꯏꯞꯇ ꯄ꯭ꯔꯦꯁ ꯕ꯭ꯔꯤꯐꯤꯡꯒ ꯄꯤꯕꯗꯣ, ꯒꯚꯔꯟꯃꯦꯟꯒꯤ ꯑꯦꯅꯥꯎꯟꯁꯃꯦꯟꯁꯦ ꯑꯗꯨ ꯅꯠꯇ꯭ꯔꯗꯤ ꯂꯩꯇ꯭ꯔꯕ ꯀꯥꯏꯅ ꯑꯩꯈꯣꯏ ꯈꯟꯖꯤꯜꯂꯛꯄ ꯑꯃ ꯌꯥꯎꯋꯦꯕ꯫ ꯑꯩꯈꯣꯏ ꯀꯝꯔꯦꯗ ꯁꯥꯟꯇꯅ ꯍꯥꯏꯕꯤꯈꯤꯕꯗꯨ ꯆꯨꯝꯃꯤ꯫ ꯑꯩꯗꯤ ꯀꯣꯡꯒ꯭ꯔꯦꯁꯀꯤ ꯁ꯭ꯄꯣꯛꯁꯄꯥꯔꯁꯟ ꯑꯣꯏꯅ ꯂꯥꯛꯄꯅꯤꯅ ꯌꯥꯝ ꯀꯟꯅꯕꯨ ꯍꯥꯏꯖꯅꯤꯡꯗꯦ꯫ ꯀꯝꯔꯦꯗ ꯁꯥꯟꯇꯅ ꯍꯥꯏꯕꯤꯈ꯭ꯔꯦ꯫ ꯍꯧꯖꯤꯛ BJP ꯒꯚꯔꯟꯃꯦꯟꯠꯅ ꯇꯧꯔꯤꯕ ꯊꯕꯛꯁꯤꯡꯁꯦ ꯑꯌꯥꯝꯕꯗꯤ ꯃꯃꯥꯡꯒꯤ ꯁ꯭ꯔꯤ ꯑꯣꯀ꯭ꯔꯝ ꯏꯕꯣꯕꯤꯒꯤ ꯄꯥꯜꯂꯝꯕ ꯒꯚꯔꯟꯃꯦꯟꯠꯅ ꯁꯦꯡꯁꯟ ꯇꯧꯔꯝꯃꯕ ꯄ꯭ꯔꯣꯖꯦꯛꯁꯤꯡꯒꯤ ꯂꯣꯏꯁꯤꯜꯍꯧꯗꯕ ꯊꯕꯛ ꯉꯥꯛꯇꯅꯦꯕ ꯍꯧꯖꯤꯛꯀꯤ BJPꯅ ꯇꯧꯔꯤꯁꯦ꯫ ꯃꯈꯣꯏꯒꯤ ꯑꯅꯧꯕ ꯍꯧꯗꯣꯛꯄꯗꯤ ꯌꯥꯝ ꯌꯥꯝ ꯄꯣꯠꯇꯦ ꯍꯥꯏꯕ꯫ ꯗꯦꯠ ꯃꯤꯟꯁ ꯁ꯭ꯔꯤ ꯑꯣꯀ꯭ꯔꯝ ꯏꯕꯣꯕꯤꯅ ꯆꯤꯐ ꯃꯤꯅꯤꯁꯇꯔ ꯑꯣꯏꯕ ꯃꯇꯝꯗ ꯃꯥꯅ ꯁꯦꯟꯇꯔꯗꯒꯤ ꯂꯧꯊꯔꯝꯕ ꯃꯅꯤꯄꯨꯔꯒꯤ ꯗꯤꯕꯂꯞꯃꯦꯟꯒꯤꯗꯃꯛꯇ ꯏꯟꯐ꯭ꯔꯥꯁ꯭ꯇ꯭ꯔꯛꯆꯔꯒꯤ, ꯇꯣꯉꯥꯟ ꯇꯣꯉꯥꯟꯕ ꯂꯝꯕꯤ ꯁꯣꯔꯣꯛꯀꯤ, ꯕꯤꯜꯗꯤꯡ ꯁꯥꯕꯒꯤ ꯃꯈꯟ ꯃꯈꯟꯒꯤ ꯄ꯭ꯔꯣꯖꯦꯛꯁꯤ ꯑꯣꯀ꯭ꯔꯝ ꯏꯕꯣꯕꯤꯅ ꯂꯧꯊꯔꯝꯕ ꯄꯩꯁꯥ ꯃꯌꯥꯝꯗꯣ ꯑꯗꯨ ꯁꯤꯖꯤꯟꯅꯕꯁꯤ ꯂꯣꯏꯕ ꯉꯝꯃꯝꯗꯗꯅ ꯃꯗꯨ ꯃꯈꯥ ꯇꯥꯅ ꯁ꯭ꯔꯤ ꯑꯦꯟ ꯕꯤꯔꯦꯟꯅ ꯂꯨꯆꯤꯡꯕ ꯒꯚꯔꯟꯃꯦꯟꯠꯁꯤꯅ ꯁꯥꯡꯅ ꯆꯍꯤ 7.5ꯃꯨꯛ ꯐꯥꯔꯛꯑꯝꯃꯅꯤ ꯍꯧꯖꯤꯛ ꯃꯥ ꯄꯥꯜꯂꯛꯏꯁꯦ꯫ ꯑꯗꯨꯅ ꯃꯣꯏꯅ ꯇꯧꯔꯤꯁꯤ ꯀꯣꯡꯒ꯭ꯔꯦꯁꯅ ꯄꯨꯊꯔꯛꯑꯝꯕ ꯑꯦꯆꯤꯞꯃꯦꯟ ꯃꯌꯥꯝꯗꯨꯒꯤ ꯃꯈꯥ ꯁꯝꯊꯔꯤꯅꯦꯕ꯫ ꯃꯈꯣꯏꯒꯤ ꯑꯣꯏꯕ ꯇꯣꯉꯥꯟꯕ BJP ꯒꯚꯔꯟꯃꯦꯟꯠꯀꯤ ꯁꯦꯜꯐ ꯃꯁꯥꯒꯤ ꯑꯣꯏꯖꯕ ꯗꯤꯕꯂꯞꯃꯦꯟ ꯋꯥꯔꯛꯇꯤ ꯄꯌꯥꯝ ꯌꯥꯝ ꯄꯣꯠꯇ꯭ꯔꯤ ꯍꯥꯏꯕꯅꯤꯗ꯫ ꯁꯤ ꯈꯪꯕꯤꯒꯗꯧꯅꯦꯕ꯫ ꯑꯗꯣ ꯃꯈꯣꯏꯗꯤ ꯉꯁꯥꯏꯒꯤ ꯃꯌꯥꯝ ꯃꯅꯤꯄꯨꯔ ꯃꯤꯌꯥꯝꯁꯤ ꯈꯪꯉꯔꯣꯏ ꯀꯥꯏꯅꯀꯣ, ꯑꯁ ꯑꯩꯈꯣꯏ ꯃꯃꯥꯡ ꯒꯚꯔꯟꯃꯦꯟ ꯑꯗꯨ ꯁꯣꯏꯔꯝꯕ, ꯃꯃꯥꯡ ꯒꯚꯔꯟꯃꯦꯟ ꯑꯗꯨ ꯇꯧꯔꯝꯗꯕ ꯍꯥꯏꯅ ꯄꯪꯂꯥꯎꯗ ꯂꯥꯎꯏ꯫ ꯃꯗꯨꯗꯤ ꯑꯩꯈꯣꯏꯅ ꯄꯣꯂꯤꯇꯤꯀꯦꯜ ꯀꯩꯅꯣꯅꯦꯅ ꯑꯗꯨꯝ ꯂꯧꯏ꯫ ꯑꯗꯨꯒ ꯇꯁꯦꯡꯕꯗꯤ ꯌꯥꯝ ꯔꯤꯌꯦꯂꯤꯇꯤꯗ ꯆꯪꯁꯤꯜꯂꯛꯑꯒꯗꯤ ꯁ꯭ꯔꯤ ꯑꯣꯀ꯭ꯔꯝ ꯏꯕꯣꯕꯤꯅ ꯀꯣꯡꯒ꯭ꯔꯦꯁ ꯃꯇꯝꯗ ꯇꯧꯔꯝꯕ ꯏꯟꯐ꯭ꯔꯥꯁ꯭ꯇ꯭ꯔꯛꯆꯔꯦꯜ ꯗꯤꯕꯂꯞꯃꯦꯟ ꯑꯗꯒꯤ ꯇꯣꯉꯥꯟ ꯇꯣꯉꯥꯟꯕ ꯔꯣꯗ ꯀꯅꯦꯛꯇꯤꯕꯤꯇꯤꯒꯤ ꯀꯔꯤꯒꯤ ꯃꯌꯥꯝꯗꯣ, ꯑꯗꯨꯒꯤ ꯂꯣꯏꯕ ꯉꯝꯗꯕ ꯃꯌꯥꯝꯗꯨꯅꯦꯕ ꯇꯧꯔꯤꯁꯤ꯫ ꯌꯥꯝ ꯇꯧꯔꯝꯈ꯭ꯔꯖꯥꯠꯅꯤ꯫ ꯑꯩꯈꯣꯏꯒꯤ ꯁꯥꯏꯅꯤꯡ ꯒꯚꯔꯟꯃꯦꯟꯠꯅꯦ ꯑꯗꯨꯅ ꯒꯚꯔꯟꯃꯦꯟꯠꯁꯦ ꯑꯐꯕꯒꯤ ꯑꯦꯋꯥꯔꯗꯁꯤ ꯃꯔꯤ ꯃꯉꯥ ꯐꯪꯉꯤꯕꯅꯦ ꯁ꯭ꯔꯤ ꯑꯣꯀ꯭ꯔꯝ ꯏꯕꯣꯕꯤꯒꯤ ꯀꯣꯡꯒ꯭ꯔꯦꯁ ꯁꯔꯀꯥꯔꯁꯦ꯫ ꯑꯦꯅꯤꯋꯦ, ꯍꯧꯖꯤꯛ ꯂꯥꯟ ꯇꯧꯔꯦ, ꯅꯥꯀꯜ ꯑꯅꯤ ꯋꯥꯔꯦ, ꯑꯁꯣꯝꯁꯨ ꯋꯥꯔꯦ, ꯑꯩꯈꯣꯏꯁꯨ ꯋꯥꯔꯦ꯫ ꯃꯁꯤ ꯂꯣꯏꯁꯤꯟꯕ ꯍꯥꯏꯕꯁꯦ ꯒꯚꯔꯟꯃꯦꯟꯠꯀꯤ ꯑꯍꯥꯟꯕ ꯇꯧꯒꯗꯕ ꯃꯊꯧꯅꯦꯕ꯫ ꯒꯚꯔꯟꯃꯦꯟꯠꯅ ꯃꯥꯒꯤ ꯂꯧꯁꯤꯡ ꯁꯤꯖꯤꯟꯅꯕ ꯇꯥꯏ, ꯃꯥꯒꯤ ꯋꯤꯁꯗꯝ ꯁꯤꯖꯤꯟꯅꯕ ꯇꯥꯏ꯫ ꯀꯔꯤ ꯇꯧꯒꯦꯒꯦ, ꯀꯅꯥꯒ CSO ꯎꯅꯒꯦꯔꯥ, ꯁ꯭ꯇꯦꯛ ꯍꯣꯜꯗꯔ ꯀꯅꯥ ꯀꯅꯥ ꯋꯥꯔꯤ ꯁꯥꯔ ꯌꯥꯗꯒꯦ? ꯑꯗꯣ ꯊꯥ 18 ꯆꯪꯁꯤꯜꯂꯛꯑꯦ꯫ ꯏꯟꯗꯤꯌꯥ ꯒꯚꯔꯟꯃꯦꯟꯠꯀꯤ ꯃꯥꯏꯀꯩꯗꯒꯤ ꯌꯥꯝꯅ ꯁꯤꯁꯇꯦꯃꯦꯇꯤꯛ ꯑꯣꯏꯕ, ꯑꯁ, ꯃꯁꯤꯃꯗꯤ ꯈꯔ ꯄ꯭ꯔꯦꯛꯇꯤꯀꯦꯜ ꯑꯣꯏꯔꯦ, ꯈꯔꯗꯤ ꯃꯁꯤꯗꯤ ꯆꯨꯝꯗꯧ ꯃꯥꯜꯂꯦ ꯀ ꯍꯥꯏꯕꯒꯤ ꯄꯤꯁ ꯄꯨꯔꯛꯅꯕꯒꯤ ꯁ꯭ꯇ꯭ꯔꯦꯇꯦꯖꯤꯁꯦ ꯑꯩꯈꯣꯏꯒꯤ ꯃꯤꯠꯇ ꯄꯪꯎ ꯎꯗꯦ꯫ ꯃꯇꯦꯛ ꯃꯇꯦꯛ ꯁꯨꯝ ꯂꯥꯎ ꯈꯣꯡꯗꯅ ꯁꯥꯟꯇꯤ ꯍꯟꯖꯜꯂꯦ ꯀ ꯍꯥꯏꯒꯨꯝꯕ, ꯁꯥꯟꯇꯤ ꯍꯟꯖꯜꯂꯦ ꯍꯥꯏꯅ ꯍꯦꯛ ꯂꯥꯎꯔꯨꯕꯒ, ꯅꯣꯡꯉꯥꯟꯕꯒ ꯅꯠꯇ꯭ꯔꯒ ꯃꯗꯨꯒꯤ ꯅꯨꯃꯤꯠꯇꯨꯃꯛꯇꯗ ꯆꯤꯡꯗꯒꯤ ꯅꯣꯡꯃꯩ ꯀꯥꯞꯊꯔꯛꯄ ꯍꯥꯏꯁꯤ ꯁꯣꯏꯗ꯭ꯔꯕꯅꯤ꯫ ꯅꯍꯥꯟ ꯗꯦꯜꯂꯤꯗ ꯁꯝꯕꯤꯠ ꯄꯇ꯭ꯔꯥꯅ ꯆꯤꯌꯥꯔ ꯂꯧꯔꯒ ꯅꯥꯀꯜ ꯑꯅꯤ ꯑꯍꯨꯝꯒꯤ ꯅꯥꯒꯥ, ꯀꯨꯀꯤ, ꯃꯩꯇꯩ ꯀꯥꯏꯅ ꯇꯧꯔꯒ ꯎꯅꯔꯦ ꯀꯥꯏꯅ ꯇꯧꯕꯗꯨ ꯌꯥꯝꯅ ꯑꯩꯈꯣꯏꯒꯤ ꯄꯤꯁ ꯄꯨꯔꯛꯅꯕꯒꯤ ꯑꯆꯧꯕ ꯈꯣꯡꯊꯥꯡ ꯑꯃꯅꯤ ꯀꯥꯏꯅ ꯍꯦꯛ ꯄ꯭ꯔꯦꯁ ꯕ꯭ꯔꯤꯐꯤꯡ ꯄꯤꯕ ꯍꯦꯛ ꯂꯣꯏꯕꯒ ꯑꯁꯣꯝꯗꯒꯤ ꯅꯣꯡꯃꯩ ꯀꯥꯞꯊꯔꯛꯑꯦꯅ ꯍꯦꯛꯇ ꯅꯨꯡꯗꯥꯡꯋꯥꯏꯔꯝꯗ ꯇꯧꯔꯤꯗꯨꯅꯦꯕ꯫ ꯍꯥꯏꯗꯤ ꯑꯣꯏꯕ ꯌꯥꯗꯕꯗꯣ ꯄꯪꯍꯥꯏꯗ ꯍꯥꯏꯖꯤꯟꯒꯅꯨ ꯍꯥꯏꯕꯅꯤꯗ꯫ ꯆꯞ ꯆꯥꯅ ꯃꯗꯨꯒꯤ ꯔꯨꯠ, ꯃꯗꯨ ꯑꯥꯗ ꯒ꯭ꯔꯥꯁꯔꯨꯠꯇ ꯀꯨꯝꯊꯔꯒ ꯈꯠꯅꯔꯤꯁꯤꯒꯤ ꯀꯣꯁꯁꯤ ꯀꯔꯤꯅꯣ, ꯀꯅꯥꯕꯨ ꯍꯥꯟꯅ ꯋꯥꯔꯤ ꯁꯥꯔ ꯐꯒꯗꯒꯦ ꯀꯥꯏꯕꯗꯨ ꯈꯜꯂꯨ ꯍꯥꯏꯕꯅꯤꯗ꯫ ꯌꯥꯝ ꯄꯣꯂꯤꯇꯤꯀꯦꯜꯂꯤ ꯌꯥꯝꯅ ꯆꯤꯞ ꯑꯣꯏꯕ, ꯌꯥꯝ ꯃꯑꯣꯡ ꯃꯔꯤꯟ ꯇꯥꯗꯕ ꯃꯑꯣꯡꯗ ꯁꯥꯟꯇꯤꯒꯤ ꯀꯩꯅꯣ ꯐꯝꯃꯤꯅꯤ ꯀꯥꯏꯅ ꯇꯧꯕꯁꯦ, ꯑꯩꯈꯣꯏ ꯃꯅꯤꯄꯨꯔꯒꯤ ꯀꯩꯅꯣ ꯃꯌꯥꯝꯁꯦ ꯑꯗꯨ ꯍꯥꯟꯅ ꯕ꯭ꯔꯦꯟꯁꯤ ꯅꯦꯝꯕ ꯅꯠꯇꯦ꯫ ꯑꯩꯈꯣꯏꯁꯤꯕꯨ ꯌꯥꯝꯅ ꯅꯦꯝꯕ ꯊꯥꯔꯠ ꯀ꯭ꯂꯥꯁꯀꯤ ꯁꯤꯇꯤꯖꯟꯗꯧꯅ ꯑꯩꯈꯣꯏꯁꯤ ꯋꯥꯈꯜ ꯈꯟꯕ ꯉꯝꯗꯕ, ꯌꯥꯝꯅ ꯑꯩꯈꯣꯏꯒꯤ ꯂꯥꯏꯔꯤꯛ ꯂꯥꯏꯁꯨ ꯍꯩꯇꯕꯒꯤ ꯇꯥꯏꯞꯇꯀꯣ, ꯑꯩꯈꯣꯏꯗ ꯁꯃꯨꯗ꯭ꯔ ꯑꯃꯒꯤ ꯃꯃꯤꯡ ꯊꯣꯜꯂꯦ, ꯖꯍꯥꯖ ꯑꯃꯒꯤ ꯃꯃꯤꯡ ꯊꯣꯜꯂꯦ, ꯆꯤꯡ ꯑꯃꯒꯤ ꯃꯃꯤꯡ ꯊꯣꯜꯂꯦꯒ ꯍꯥꯏꯔꯒ ꯁꯣꯝꯗ ꯆꯔꯥ ꯍꯦꯜꯍꯟꯗꯅ ꯉꯧ ꯉꯧ ꯂꯥꯎꯅ ꯊꯝꯃꯒ ꯑꯁꯣꯝꯗ ꯆꯤꯡ ꯑꯃ ꯃꯃꯤꯡ ꯊꯣꯜꯂꯦꯒ ꯍꯥꯏꯔꯒ ꯈꯨꯕꯥꯛ ꯄꯪꯈꯨꯗ ꯈꯨꯕꯁꯦ, ꯑꯗꯨꯒꯨꯝꯕ ꯑꯩꯈꯣꯏ ꯌꯥꯗꯦ꯫ ꯁꯣꯝꯗ ꯂꯥꯟ ꯀꯥꯞꯄꯤꯕ ꯃꯌꯥꯝꯁꯤꯒꯤ ꯅꯣꯡꯃꯩ ꯃꯔꯨꯗ ꯀꯔꯣꯝꯗꯒꯤ ꯂꯥꯛꯏ? ꯑꯐ ꯑꯐꯕ ꯈꯨꯠꯁꯨ ꯈꯨꯠꯂꯥꯏ ꯄꯥꯏꯔꯤꯕ ꯅꯣꯡꯃꯩꯁꯤꯡ ꯀꯔꯣꯝꯗꯒꯤ ꯂꯥꯛꯏ? ꯂꯝꯕꯤ ꯊꯤꯗꯣꯛꯎ꯫ ꯗ꯭ꯔꯣꯟꯗꯒꯤ ꯇꯧꯔꯤꯕ, ꯑꯗꯒꯤ ꯁꯥꯡꯅ ꯁꯥꯡꯅ ꯂꯣꯡ ꯔꯦꯟꯖꯇ ꯑꯦꯇꯦꯛ ꯇꯧꯔꯛꯑꯒ ꯃꯤ ꯍꯥꯠꯂꯤꯕ ꯏꯅꯣꯁꯦꯟ ꯃꯌꯥꯝ ꯁꯤꯔꯤꯁꯦ, ꯃꯁꯤ ꯒꯣꯔꯃꯦꯟ ꯑꯣꯐ ꯏꯟꯗꯤꯌꯥꯅ, ꯃꯅꯤꯄꯨꯔ ꯒꯣꯔꯃꯦꯟꯅ ꯌꯥꯝꯅ ꯃꯤꯠꯌꯦꯡꯁꯤ ꯆꯪꯁꯤꯜꯂꯒ ꯌꯥꯝ ꯊꯨꯅ ꯂꯣꯏꯁꯤꯟꯕ ꯌꯥꯕ ꯄꯣꯠ ꯉꯥꯛꯇꯅꯦ꯫ ꯃꯈꯣꯏꯅ ꯐ꯭ꯔꯤꯗꯝ ꯄꯤꯊꯣꯛꯄ, ꯄꯨꯔꯥ ꯅꯤꯡꯈꯥ ꯇꯝꯕꯁꯦ ꯄꯤꯊꯣꯛꯄ꯫ ꯃꯔꯝ ꯑꯗꯨꯅ ꯉꯁꯥꯏꯒꯤ ꯑꯁꯣꯝꯗꯒꯤ ꯂꯥꯛꯏꯕ ꯀꯥꯡꯕꯨꯁꯤꯅ ꯃꯅꯤꯡ ꯃꯈꯥ ꯇꯝꯅ ꯇꯧꯔꯤꯅꯦꯕ꯫ ꯒꯣꯔꯃꯦꯟꯒꯤ ꯂꯤꯁꯇ ꯂꯩ ꯄꯣꯠꯅꯦ, ꯁꯨꯗ ꯂꯩꯔꯤꯕ ꯀꯥꯗꯔꯁꯒꯤ ꯃꯁꯤꯡꯁꯦ ꯄꯌꯥꯝ ꯌꯥꯝ ꯄꯣꯠꯇꯦ ꯍꯥꯏꯕ꯫ ꯃꯗꯨꯕꯨ ꯂꯥꯛꯁꯤꯟꯕ ꯍꯥꯏꯕꯁꯦ ꯏꯔꯥꯏ ꯂꯥꯏ ꯄꯣꯠꯅꯦꯕ꯫ ꯁꯦꯟꯇ꯭ꯔꯦꯜ ꯒꯣꯔꯃꯦꯟꯅ ꯗꯤꯄ꯭ꯂꯣꯏ ꯇꯧꯔꯤꯕ ꯁꯦꯟꯇ꯭ꯔꯦꯜꯒꯤ ꯐꯣꯔꯁ ꯃꯌꯥꯝꯁꯦ ꯌꯥꯝꯈ꯭ꯔ ꯄꯣꯠꯅꯤꯅꯦ, ꯑꯦꯔꯥꯎꯟ 60,000ꯅꯤꯅꯦ꯫ ꯃꯁꯤ ꯁꯤꯖꯤꯟꯅꯐꯝ ꯆꯥꯅ ꯁꯤꯖꯤꯟꯅꯗꯦꯕ꯫ ꯃꯁꯤ ꯀꯩꯅꯣꯝꯃ ꯃꯤꯆꯪ ꯃꯤꯈꯥꯏ ꯅꯥꯏꯕꯗꯧꯅ ꯇꯝꯄꯥꯛꯇꯅ ꯍꯦꯛꯇ ꯑꯔꯩꯕ ꯄꯥꯋꯔ ꯐꯨꯗꯣꯛꯇꯅ ꯇꯝꯄꯥꯛꯀꯤ ꯃꯤꯌꯥꯝꯁꯤ ꯁꯨꯔ ꯁꯨꯔ ꯅꯩꯕ, ꯇꯝꯄꯥꯛꯀꯤ ꯃꯤꯌꯥꯝꯁꯤ ꯀꯔꯤꯒꯨꯝꯕ ꯑꯝꯇ ꯂꯦꯡ ꯂꯥꯛꯄ ꯉꯝꯍꯟꯗꯕ, ꯆꯤꯡꯗꯅ ꯍꯦꯛꯇ ꯐ꯭ꯔꯤ ꯊꯥꯕꯒꯤ ꯇꯥꯏꯞ ꯑꯃ ꯑꯩꯈꯣꯏꯗ ꯎꯏꯌꯦꯕ꯫ ꯁꯤꯒꯁꯦ ꯃꯨꯟꯅ ꯌꯦꯡꯉꯣꯕ꯫ ꯑꯗꯨ ꯅꯠꯇꯗꯅ ꯂꯝꯕꯤ ꯈꯔ ꯁꯦꯝꯃꯅꯤ, ꯑꯗꯨ ꯈꯔ ꯇꯧꯔꯅꯤꯒ ꯍꯥꯏꯔꯒ ꯍꯦꯛꯇ ꯌꯥꯕ ꯅꯠꯇꯦ ꯍꯥꯏꯕ꯫ ꯉꯁꯤꯗꯒꯤꯅ ꯃꯇꯝ ꯈꯔꯒꯤ ꯃꯃꯥꯡꯗ ꯍꯟꯗꯛꯀꯤ ꯅꯔꯦꯟꯗ꯭ꯔ ꯃꯣꯗꯤꯒꯤ ꯃꯥꯏ 3.0ꯒꯤ ꯇꯥꯝ ꯑꯍꯨꯝꯂꯛ ꯁꯨꯔꯛꯄꯒꯤ ꯅꯨꯃꯤꯠ 100ꯅꯤꯒꯤ ꯑꯦꯆꯤꯞꯃꯦꯟ ꯄ꯭ꯔꯣꯒ꯭ꯔꯥꯝ ꯑꯃ ꯂꯥꯎꯊꯣꯛꯄꯗ, ꯅꯨꯃꯤꯠ 100 ꯐꯥꯔꯛꯄꯒꯤ ꯃꯗꯨꯒꯤ ꯑꯦꯅꯤꯚꯔꯁꯔꯤ ꯍꯥꯏꯇꯥꯔꯦ, ꯅꯠꯇ꯭ꯔꯒ ꯃꯗꯨꯒꯤ ꯁꯦꯂꯦꯕ꯭ꯔꯦꯁꯟ ꯍꯥꯏꯒꯗ꯭ꯔꯥ, ꯃꯗꯨꯗ ꯑꯃꯤꯠ ꯁꯥꯍꯅꯒ ꯃꯅꯤꯄꯨꯔꯒꯤ ꯁꯥꯟꯇꯤ ꯂꯥꯛꯅꯕꯒꯤꯗꯃꯛꯇ ꯑꯩꯈꯣꯏꯅ ꯁ꯭ꯇ꯭ꯔꯦꯇꯦꯖꯤ ꯈꯔ ꯌꯥꯠꯂꯦ꯫ ꯁ꯭ꯇ꯭ꯔꯦꯇꯦꯖꯤꯁꯤꯡꯗꯨꯒꯤ ꯃꯅꯨꯡꯗ ꯄꯨꯂꯤꯁ ꯁ꯭ꯇꯦꯁꯟꯁꯤꯡꯗ ꯆꯥꯅ ꯊꯛꯅꯕ ꯊꯝꯃꯅꯤ ꯀꯥꯏꯅ ꯌꯥꯝꯅ ꯆꯤꯞ ꯑꯣꯏꯕ, ꯌꯥꯝꯅ ꯀꯩ ꯍꯥꯏꯇꯥꯔꯦ, ꯄꯨꯂꯤꯁ ꯁ꯭ꯇꯦꯁꯟꯗ ꯆꯥꯅ ꯊꯛꯅ ꯊꯝꯃꯒ ꯁꯥꯟꯇꯤ ꯂꯥꯛꯀꯗꯧꯕ ꯅꯠꯇꯦ꯫ ꯑꯗꯨ ꯁꯣꯝꯗ ꯈꯕꯔꯗ ꯏꯔꯦ, ꯆꯥꯅ ꯊꯛꯅꯕ ꯃꯌꯥꯝꯗꯣ ꯑꯦꯛꯁꯄꯥꯏꯔꯤ ꯑꯣꯏꯔꯕ ꯍꯤꯗꯥꯛ ꯂꯥꯡꯊꯛ ꯊꯝꯃꯦ, ꯆꯥꯅ ꯊꯛꯅꯕꯗꯨ ꯌꯥꯝꯅ ꯑꯥꯎꯠꯗꯦꯇꯦꯠ ꯑꯣꯏꯔꯕ ꯇꯧꯔꯦ꯫ ꯑꯗꯨꯃꯥꯏꯅ ꯃꯅꯤꯄꯨꯔꯒꯤ ꯁꯤꯇꯤꯖꯟꯁꯤꯡꯕꯨ ꯌꯥꯝꯅ ꯍꯟꯊꯕ ꯊꯥꯛꯇ ꯇꯧꯒꯅꯨ ꯍꯥꯏꯕ꯫ ꯑꯗꯨ ꯂꯥꯟꯁꯤ ꯂꯣꯏꯁꯤꯟꯁꯤ ꯍꯥꯏꯇꯥꯔꯒꯗꯤ ꯄꯨꯛꯆꯦꯜ ꯁꯦꯡꯕ ꯆꯪꯉꯤ꯫ ꯑꯗꯨꯅ ꯑꯩꯃꯛꯇꯤ ꯑꯩꯈꯣꯏꯒꯤ ꯍꯧꯖꯤꯛꯀꯤ ꯂꯩꯔꯤꯕ BJPꯅ ꯄꯩꯁꯥ ꯄꯤꯊꯔꯛꯑꯅꯤ, ꯑꯩꯈꯣꯏ ꯁꯤ ꯂꯩꯔꯤꯕ ꯂꯥꯟꯖꯦꯟꯅꯕ ꯃꯌꯥꯝ ꯅꯨꯡꯉꯥꯏꯍꯜꯂꯅꯤ, ꯌꯨꯝ ꯁꯥꯔꯅꯤ, ꯑꯗꯨꯗꯨ ꯇꯧꯔꯅꯤ ꯀꯥꯏꯅ ꯍꯥꯏꯔꯤꯕ ꯃꯌꯥꯝꯁꯦ, ꯃꯁꯤ ꯑꯩꯈꯣꯏꯗꯤ, ꯑꯩ ꯃꯁꯤ ꯑꯩꯉꯣꯟꯗ ꯀꯔꯤ ꯍꯥꯏꯇꯥꯔꯦ, ꯌꯥꯝꯅ ꯀꯣꯏꯁꯟ ꯌꯥꯝ ꯂꯩ꯫ ꯐꯣꯔ ꯑꯦꯛꯖꯥꯝꯄꯜ, ꯌꯨꯝ ꯁꯥꯅꯕ ꯄꯩꯁꯥ ꯄꯤꯔꯅꯤ ꯀꯥꯏꯁꯦ, ꯀꯥꯏ ꯁꯥꯗꯣꯏꯅꯣ? ꯃꯁꯥꯒꯤ ꯌꯨꯝꯗ ꯁꯥꯗꯣꯏꯔꯥ? ꯑꯇꯣꯞꯄ ꯂꯝ ꯑꯃꯗ ꯁꯥꯗꯣꯏꯔꯥ? ꯑꯇꯣꯞꯄ ꯂꯝ ꯑꯃꯗ ꯂꯩꯅꯕꯒꯤꯗꯃꯛꯇ ꯌꯨꯝ ꯁꯥꯔꯅꯤ ꯍꯥꯏꯇꯥꯔꯒꯗꯤ, ꯔꯤꯂꯤꯐ ꯀꯦꯝꯗ ꯂꯩꯔꯤꯕ ꯃꯤꯁꯤꯡꯁꯤꯅ ꯌꯥꯗꯣꯔꯤꯕ꯭ꯔꯥ? ꯑꯗꯨꯗꯤ ꯑꯩꯈꯣꯏ ꯀꯨꯀꯤꯗ ꯒꯚꯔꯟꯃꯦꯟꯁꯤ ꯁꯔꯦꯟꯗꯔ ꯇꯧꯕ ꯆꯞ ꯃꯥꯟꯅꯩ꯫ ꯒꯚꯔꯟꯃꯦꯟꯁꯦ ꯀꯨꯀꯤꯒꯤ ꯃꯈꯥꯗ ꯂꯩꯕ ꯃꯥꯜꯂꯦ꯫ ꯀꯔꯤꯒꯤꯅꯣꯗ, ꯅꯝꯗꯅ, ꯉꯁꯥꯏ ꯑꯣꯖꯥ ꯃꯅꯤꯍꯥꯔꯅꯁꯨ ꯍꯥꯏꯈ꯭ꯔꯦ, ꯅꯝꯗꯅ ꯃꯁꯥꯒꯤ ꯑꯁꯦꯡꯕ ꯂꯧꯔꯤ ꯌꯨꯝꯐꯝꯗꯨꯗ ꯆꯠꯂꯒ ꯌꯨꯝ ꯑꯃ ꯁꯥꯒꯗꯕꯅꯦ꯫ ꯈꯥꯡꯄꯣꯛꯁꯪ ꯑꯣꯏꯅ ꯁꯥꯒꯦꯔꯥ, ꯆꯔꯨꯅ ꯀꯨꯞꯀꯦꯔꯥ, ꯏꯅ ꯀꯨꯞꯀꯦꯔꯥ, ꯅꯣ ꯄ꯭ꯔꯣꯕ꯭ꯂꯦꯝ꯫ ꯃꯗꯨꯒꯤ ꯌꯨꯝꯐꯝꯗꯣ ꯀꯟꯒꯗꯕꯅꯦꯕ, ꯃꯗꯨ ꯒꯚꯔꯟꯃꯦꯟ ꯃꯊꯧꯅꯦꯕ꯫ ꯅꯠꯇꯗꯅ ꯃꯣꯏꯔꯥꯡꯗ ꯂꯩꯔꯝꯕ ꯃꯤꯗꯨ, ꯆꯨꯔꯆꯥꯟꯄꯨꯔ ꯂꯩꯔꯝꯕ ꯃꯤꯗꯨ, ꯆꯨꯔꯆꯥꯟꯄꯨꯔꯗ ꯅꯪꯒꯤ ꯂꯩꯐꯝꯗꯨꯗꯤ ꯄꯤꯕ ꯉꯝꯃꯔꯣꯏ, ꯅꯪ ꯂꯥꯡꯒꯣꯜꯗ ꯂꯩꯇꯥꯔꯦ, ꯂꯥꯡꯒꯣꯜꯗ ꯌꯨꯝ ꯃꯆꯥ ꯑꯃ ꯁꯥꯕꯤꯔꯒ, ꯐꯨꯔꯥ ꯗꯂꯥ ꯑꯃ ꯁꯥꯔꯒ ꯉꯁꯥꯏꯒꯤ ꯃꯤꯗꯨꯅ ꯂꯩꯌꯨ ꯍꯥꯏꯕꯗ ꯍꯔꯥꯎꯔꯣꯏ ꯍꯥꯏꯕ꯫ ꯃꯗꯣ ꯃꯅꯤꯄꯨꯔ ꯒꯚꯔꯟꯃꯦꯟꯒꯤ ꯋꯤꯛꯅꯦꯁ ꯀꯧꯋꯦꯕ꯫ ꯀꯔꯤꯒꯤ? ꯒꯚꯔꯟꯃꯦꯟꯒꯤ ꯃꯈꯥꯗ ꯅꯠꯇ꯭ꯔꯣ ꯆꯨꯔꯆꯥꯟꯄꯨꯔ ꯂꯩꯔꯤꯁꯦ? ꯆꯨꯔꯆꯥꯟꯄꯨꯔ ꯍꯥꯏꯕꯁꯤ ꯃꯅꯤꯄꯨꯔ ꯒꯚꯔꯟꯃꯦꯟꯒꯤ ꯄꯥꯔꯠ ꯑꯃ ꯅꯠꯇ꯭ꯔꯣ? ꯃꯗꯨꯗ ꯑꯩꯈꯣꯏꯒꯤ ꯑꯦꯗꯃꯤꯅꯤꯁꯇ꯭ꯔꯦꯁꯟꯅ ꯉꯝꯃꯛꯇꯗꯅ ꯃꯤꯅ ꯇꯛꯈꯥꯏꯈ꯭ꯔꯕ, ꯕꯨꯜꯗꯣꯖꯔ ꯇꯧꯅ ꯇꯛꯈꯥꯏꯈ꯭ꯔꯕ, ꯐꯦꯟꯁꯤꯡ ꯈꯥꯖꯤꯟꯈ꯭ꯔꯕ ꯑꯗꯨ ꯃꯣꯏꯗ ꯄꯤꯊꯣꯛꯑꯝꯃꯒ ꯑꯩꯈꯣꯏꯅ ꯁꯣꯝꯗ ꯂꯝ ꯑꯃ ꯄꯤꯅꯤ, ꯁꯤ ꯀꯅꯥ ꯍꯔꯥꯎꯗꯣꯏꯅꯣ? ꯇꯣ, ꯑꯗꯨ ꯑꯣꯏꯔꯒꯗꯤ ꯃꯅꯤꯄꯨꯔꯒꯤ ꯑꯣꯅꯔꯦꯕꯜ ꯆꯤꯐ ꯃꯤꯅꯤꯁꯇꯔ ꯅꯍꯥꯟ ꯂꯥꯎꯊꯣꯛꯏꯕ ꯌꯨꯝ ꯁꯥꯅꯕꯒꯤꯗꯃꯛꯇ ꯄꯩꯁꯥ ꯄꯤꯅꯤ ꯍꯥꯏꯁꯦ, ꯑꯗꯨꯒꯤ ꯌꯨꯝꯁꯤ ꯀꯥꯏ ꯁꯥꯗꯣꯏꯅꯣꯕ? ꯍꯧꯖꯤꯛꯀꯤ ꯑꯁꯦꯡ ꯑꯁꯦꯡꯕ ꯃꯥꯒꯤ ꯂꯧꯔꯤ ꯌꯨꯝꯐꯝꯗꯨꯗ ꯁꯥꯔꯕ ꯑꯃ, no problem, well and good. ꯅꯠꯇꯗꯅ ꯖꯒꯥ ꯑꯃꯗ ꯁꯥꯅꯤ ꯍꯥꯏꯔꯗꯤ ꯃꯗꯨ ꯑꯩꯈꯣꯏ ꯌꯥꯕ ꯉꯝꯃꯣꯏꯕ꯫ ꯃꯗꯨꯗ ꯑꯩꯈꯣꯏ ꯃꯥꯏꯊꯤꯕꯒꯤ ꯀꯩꯅꯣ ꯑꯃ ꯌꯥꯎꯔꯤꯑꯕ꯫ ꯇꯣ, ꯒꯚꯔꯟꯃꯦꯟꯅ ꯁꯤ ꯌꯧꯅ ꯈꯟꯊꯕ ꯑꯃ ꯆꯪꯉꯦꯕ꯫ ꯑꯗꯨꯒ ꯁ꯭ꯋꯥꯏꯗ ꯉꯁꯥꯏꯒꯤ ꯄ꯭ꯔꯖꯥꯁꯤꯡꯗ ꯇꯣꯂꯣꯞꯁꯨ ꯄꯤꯔꯅꯤ, ꯆꯥꯛꯀꯧꯕ ꯅꯪꯅꯕ ꯇꯥꯡ 30ꯗ ꯑꯗꯨ ꯑꯗꯥ ꯇꯧꯔ ꯃꯅꯤꯄꯨꯔꯒꯤ ꯁꯦꯟ ꯊꯨꯝ ꯐꯤꯕꯝ ꯐꯒꯠꯂꯦ ꯍꯦꯛꯇ ꯍꯥꯏꯖꯤꯟꯒꯅꯣ ꯍꯥꯏꯕ꯫ ꯌꯥꯝꯅ ꯒꯚꯔꯟꯃꯦꯟꯒꯤ ꯆꯤꯐ ꯃꯤꯅꯤꯁꯇꯔ ꯑꯃꯅꯒ ꯉꯥꯡꯕ ꯋꯥꯁꯦ ꯑꯩꯈꯣꯏ ꯌꯥꯝꯅ ꯏꯀꯥꯏ ꯈꯨꯝꯅꯅ ꯂꯥꯏꯅ ꯍꯥꯏꯕꯗꯧꯅ ꯇꯥꯔꯤꯕꯅꯦꯕ꯫ ꯑꯗꯨ ꯑꯦꯠꯂꯤꯁ ꯆꯤꯐ ꯃꯤꯅꯤꯁꯇꯔ ꯍꯥꯏꯁꯦ ꯃꯅꯤꯄꯨꯔꯒꯤ ꯅꯤꯡꯊꯧꯅꯦ, ꯃꯥꯅ ꯉꯥꯡꯕ ꯋꯥꯁꯦ ꯂꯩꯕꯥꯛ ꯃꯈꯥ ꯇꯥꯍꯩꯗꯦ꯫ ꯑꯆꯨꯝꯕ ꯑꯣꯏꯒꯗꯕꯅꯤ, ꯄꯪꯍꯥꯏ ꯍꯥꯏꯖꯤꯟꯕ ꯌꯥꯗꯦ꯫ ꯑꯩꯈꯣꯏꯒꯤ ꯆꯤꯐ ꯃꯤꯅꯤꯁꯇꯔꯅ ꯍꯥꯏꯔꯛꯏꯕ ꯋꯥꯁꯦ ꯄ꯭ꯔꯖꯥ ꯃꯤꯌꯥꯝꯁꯦ ꯐꯥꯒꯤ ꯇꯧꯅꯔꯦ ꯍꯥꯏꯕ꯫ ꯂꯦꯝꯅ ꯊꯥꯔꯣꯏ ꯑꯦꯛꯁꯟ ꯌꯦꯡꯕꯤꯌꯨ, ꯐꯥꯒꯤ ꯇꯥꯔꯕꯅꯤ꯫ ꯑꯗꯒꯤ ꯁꯥꯟꯇꯤ ꯂꯥꯛꯑꯦ ꯍꯥꯏꯕ ꯈꯨꯗꯤꯡꯒꯤ ꯏꯔꯥꯡ ꯍꯧꯔꯕꯅꯤ꯫ ꯃꯥꯅ ꯍꯦꯛ ꯀꯩꯅꯣꯝ ꯍꯦꯛ ꯇꯧꯔꯨꯕꯗ ꯍꯦꯛꯇ ꯅꯦꯒꯦꯇꯤꯚ ꯍꯦꯛꯇ ꯂꯥꯛꯑꯦꯕ꯫ ꯇꯣ ꯆꯤꯐ ꯃꯤꯅꯤꯁꯇꯔꯒꯤ ꯁ꯭ꯇꯦꯇꯁꯁꯦ ꯌꯥꯝ ꯅꯦꯝꯊꯔꯛꯈꯤꯅꯦꯕ, ꯑꯩꯈꯣꯏ ꯃꯤꯄꯥꯏꯕ ꯑꯃ ꯂꯩꯌꯦꯕ꯫ ꯃꯔꯝ ꯑꯗꯨꯅ ꯃꯥꯅ ꯂꯥꯎꯊꯣꯛꯈ꯭ꯔꯤꯕ ꯃꯌꯥꯝꯁꯦ, ꯁꯦꯟꯁꯤ ꯒꯣꯔꯃꯦꯟ ꯑꯣꯐ ꯏꯟꯗꯤꯌꯥꯗꯒꯤ ꯃꯌꯥꯝ ꯄꯤꯔꯛꯑꯅꯤꯁꯦ ꯄꯨꯗꯣꯔꯤꯕ꯭ꯔꯥ, ꯅꯠꯇ꯭ꯔꯒ ꯇꯁꯦꯡꯅ ꯋꯥꯔꯦꯗꯅ ꯏꯟꯗꯤꯌꯥ ꯒꯣꯔꯃꯦꯟꯅ ꯇꯁꯦꯡꯅ ꯑꯩꯈꯣꯏꯗ ꯈꯨꯗꯣꯜ ꯑꯣꯏꯅ ꯄꯤꯔꯛꯀꯗꯣꯔꯤꯕ꯭ꯔꯥ? ꯈꯨꯗꯣꯜ ꯑꯣꯏꯅ ꯄꯤꯔꯛꯄ ꯑꯣꯏꯔꯒꯗꯤ ꯌꯥꯝ ꯐꯔꯦ꯫ ꯄꯨꯕ ꯑꯣꯏꯔꯒꯗꯤ ꯑꯩꯈꯣꯏ ꯃꯇꯝ ꯀꯨꯏꯅ ꯁꯦꯟꯗꯣꯟꯕ ꯍꯥꯏꯗꯨ ꯑꯣꯏꯗꯅ ꯃꯅꯤꯄꯨꯔꯁꯦ ꯅꯤꯡꯈꯥ ꯇꯝꯅ ꯑꯩꯈꯣꯏꯒꯤ ꯋꯥ ꯉꯥꯡꯕ ꯉꯝꯗꯕꯤ ꯌꯥꯝꯅ ꯇꯣꯜꯂ ꯇꯥꯔꯕ ꯚꯤꯈꯥꯔꯤꯒꯤ ꯇꯥꯏꯞꯇ ꯏꯟꯗꯤꯌꯥ ꯒꯣꯔꯃꯦꯟꯒꯤ ꯊꯣꯡꯖꯤꯟꯗ ꯉꯥꯏꯇꯅ ꯂꯦꯞꯄꯁꯤ ꯅꯨꯡꯉꯥꯏꯇꯦ꯫ ꯑꯗꯒꯤ ꯑꯩꯈꯣꯏ ꯄ꯭ꯔꯖꯥ ꯃꯌꯥꯝꯁꯤ ꯋꯥꯕ ꯌꯥꯕ ꯋꯥꯔꯦ, ꯃꯁꯤꯒꯤ ꯋꯥꯕꯁꯤꯒꯤ ꯃꯃꯤꯡꯗ ꯄꯩꯁꯥ ꯂꯧꯊꯔꯛꯑꯒ ꯄꯩꯁꯥꯅ ꯋꯥꯔꯤꯕꯁꯤꯡꯗꯨꯗꯗꯤ ꯌꯧꯗꯗꯅ ꯁꯣꯝꯗ ꯁꯥꯌꯦꯟ ꯉꯥꯌꯦꯟꯅꯈꯤꯕꯒꯤ ꯇꯥꯏꯞ ꯇꯧꯔꯒꯗꯤ ꯃꯗꯨꯒꯤ ꯄꯥꯞꯇꯣ ꯌꯥꯝ ꯆꯥꯎꯅ ꯄꯨꯒꯅꯤ꯫ ꯃꯁꯤ ꯀꯗꯥꯏꯗꯒꯤ ꯍꯥꯏꯔꯛꯄꯅꯣꯗ ꯉꯁꯥꯏ ꯂꯣꯟꯒꯤ ꯀꯔꯣꯔ ꯑꯗꯨ ꯀꯥꯏꯊꯣꯛꯈ꯭ꯔꯦ ꯍꯥꯏꯔꯒ ꯗꯤꯄꯥꯔꯠꯃꯦꯟ ꯈꯪꯉꯝꯗꯦ ꯍꯥꯏꯗꯣ꯫ ꯀꯗꯥꯏꯗ ꯗꯥꯏꯚꯔꯠ ꯇꯧꯈ꯭ꯔꯦ? ꯑꯗꯣ ꯂꯨꯄꯥ 3ꯗ ꯐꯪꯒꯗꯧꯕ ꯆꯦꯡꯒꯥꯁꯦ ꯀꯌꯥꯗ ꯐꯪꯉꯦ? ꯃꯅꯤꯄꯨꯔ ꯃꯤꯌꯥꯝ ꯂꯣꯏ ꯈꯪꯉꯤ꯫ ꯄꯣꯠ ꯆꯩ ꯃꯃꯜ ꯑꯇꯤꯌꯥ ꯄꯪꯅ ꯋꯥꯡꯉꯕꯅꯤ꯫ ꯁꯨꯛ ꯌꯥꯝꯅ ꯋꯥꯔꯕ ꯐꯤꯕꯝꯁꯤ ꯐꯥꯒꯤ ꯐꯔꯥꯡ ꯇꯧꯕ ꯐꯠꯇꯦ꯫ ꯃꯤ ꯃꯌꯥꯝ ꯑꯃ ꯁꯤꯔꯕꯅꯤ꯫ ꯏꯔꯥꯡꯁꯤꯗ ꯌꯨꯝꯁꯦ ꯑꯁꯨꯛꯀꯤ ꯃꯇꯤꯛ 6,000-6,000ꯀꯤ ꯃꯊꯛꯇ ꯊꯥꯈ꯭ꯔꯕꯅꯤ꯫ ꯍꯧꯖꯤꯛ ꯄꯪꯍꯥꯏꯗ ꯍꯥꯏꯕꯒꯤ ꯃꯇꯝ ꯅꯠꯇꯦ꯫ ꯇꯁꯦꯡꯅ ꯉꯝꯗꯕꯗꯨꯗꯤ ꯉꯝꯗꯦ ꯍꯥꯏꯒꯗꯧꯅꯤ꯫ ꯑꯗꯨꯒ ꯁꯤꯡꯈꯩꯗꯤ ꯉꯝꯅꯤ ꯍꯥꯏꯒꯗꯧꯅꯤ꯫ ꯄꯪꯍꯥꯏꯗ ꯍꯥꯏꯖꯤꯜꯂꯒꯅꯦ, ꯃꯅꯤꯄꯨꯔ ꯃꯤꯌꯥꯝ ꯍꯔꯥꯎꯅꯕꯒꯤ ꯊꯕꯛꯇꯤ ꯇꯧꯕꯤꯔꯅꯨ꯫ ꯂꯥꯟꯁꯦ ꯄꯥꯛ ꯂꯣꯏꯔꯣꯏ꯫ ꯂꯣꯏꯔꯁꯦꯒꯗꯤ ꯄꯨꯛꯆꯦꯜ ꯁꯦꯡꯕ ꯑꯃ ꯆꯪꯉꯤ꯫ ꯁꯤꯅꯤ ꯑꯩꯅ ꯊꯝꯖꯔꯤꯁꯦ꯫ ꯑꯣꯖꯥ, ꯑꯩꯈꯣꯏꯒꯤ ꯏꯔꯥꯡꯁꯦ ꯂꯣꯏꯁꯤꯟꯅꯕꯒꯤ ꯂꯝꯕꯤꯁꯦ ꯑꯣꯖꯥ ꯃꯅꯤꯍꯥꯔꯁꯨ ꯌꯥꯝ ꯊꯝꯕꯤꯈ꯭ꯔꯦ꯫ The first priority is to settle the displaced person at their respective places ꯍꯥꯏꯕꯁꯤꯅꯦ꯫ ꯑꯗꯨꯒ ꯑꯩꯈꯣꯏꯒꯤ ꯍꯧꯖꯤꯛ ꯌꯥꯝ ꯃꯔꯨ ꯑꯣꯏꯅ ꯍꯥꯏꯕ ꯇꯥꯔꯦ, ꯍꯧꯖꯤꯛ ꯑꯩꯈꯣꯏ ꯗꯤꯁꯄ꯭ꯂꯦꯁ ꯄꯔꯁꯟꯁꯤꯡꯅꯒ ꯂꯩꯔꯤꯕꯁꯤ ꯑꯩꯈꯣꯏꯅ ꯔꯥꯏꯠ ꯇꯨ ꯂꯥꯏꯐ ꯍꯥꯏꯕ ꯇꯥꯔꯦ, ꯐꯟꯗꯥꯃꯦꯟꯇꯦꯜ ꯔꯥꯏꯠ, ꯑꯩꯈꯣꯏꯒꯤ ꯏꯟꯗꯤꯌꯥꯒꯤ ꯁꯤꯇꯤꯖꯟ ꯑꯃ ꯑꯣꯏꯅ ꯔꯥꯏꯠ ꯇꯨ ꯂꯥꯏꯐꯁꯦ ꯃꯁꯤ ꯁꯥꯊꯤꯅ ꯑꯩꯈꯣꯏꯒꯤ ꯁꯣꯛꯑꯕ ꯍꯥꯏ ꯇꯥꯔꯦ꯫ ꯃꯁꯤꯗ ꯐꯖꯅ ꯚꯥꯏꯑꯣꯂꯦꯠ ꯇꯧꯕꯤꯔꯦ꯫ ꯑꯩꯈꯣꯏ ꯀꯩꯅꯣꯁꯦ ꯌꯥꯝꯅ ꯀꯃꯥꯏꯅ ꯍꯥꯏꯒꯗꯕꯅꯣ, ꯋꯥꯍꯩꯁꯦ, ꯋꯥꯔꯗꯁꯦ ꯍꯥꯏꯔꯨꯗ꯭ꯔꯒꯁꯨ ꯍꯥꯏꯕ ꯇꯥꯔꯦ, ꯍꯧꯖꯤꯛ ꯂꯩꯔꯤꯕ ꯃꯑꯣꯡꯁꯦ ꯑꯩꯈꯣꯏ ꯌꯥꯝ ꯐꯤꯕꯝ ꯁꯥꯊꯤꯅ ꯁꯣꯛꯑꯕ ꯍꯥꯏ ꯇꯥꯔꯦ꯫ ꯃꯁꯤꯃꯗꯤ ꯑꯩꯈꯣꯏꯅ ꯃꯁꯤ ꯄ꯭ꯔꯣꯇꯦꯛ ꯇꯧꯕ ꯑꯃꯁꯨꯡ ꯃꯁꯤ ꯐꯪꯍꯟꯕꯁꯤꯃꯛ ꯌꯥꯝꯅ ꯗꯔꯀꯥꯔ ꯑꯣꯏ ꯍꯥꯏꯕꯗꯣ ꯃꯐꯝꯁꯨ ꯊꯝꯖꯒꯦ꯫ ꯑꯗꯨꯅ ꯑꯣꯖꯥ, ꯑꯩꯈꯣꯏꯒꯤ ꯂꯣꯏꯁꯤꯜꯂꯛꯄꯒꯤ ꯑꯣꯖꯥꯅ ꯍꯧꯖꯤꯛꯀꯤ ꯃꯣꯏꯅ ꯍꯧꯖꯤꯛꯀ ꯇꯧꯔꯤꯕ ꯁꯥꯗꯅ ꯈꯣꯠꯇꯅꯒ ꯇꯧꯔꯤꯕ ꯁꯤꯅ ꯍꯤꯡꯅꯕ ꯈꯔ ꯇꯧꯕꯁꯤꯗꯤ ꯇꯥꯔꯒꯗꯤ ꯌꯥꯝ ꯁꯥꯊꯤꯅ ꯑꯩꯈꯣꯏꯒꯤ ꯁꯤꯅ ꯍꯤꯡꯅꯕꯒꯤ ꯂꯝꯕꯤ ꯑꯃꯒ ꯁꯣꯔꯁ ꯑꯃꯒ ꯑꯥꯔꯅꯤꯡꯅꯦ ꯍꯥꯏꯕ ꯀꯥꯇꯨꯗꯤ ꯑꯩꯈꯣꯏꯅ ꯂꯧꯕ ꯌꯥꯔꯣꯏ ꯍꯥꯏꯕ ꯇꯥꯔꯦ꯫ ꯃꯁꯤꯅ ꯌꯥꯝ ꯋꯥꯔꯤ ꯃꯈꯣꯏ꯫ ꯑꯗꯨꯅ ꯉꯁꯤꯁꯨ ꯃꯣꯏ ꯑꯋꯥꯕꯁꯦ ꯑꯩꯈꯣꯏ ꯐꯣꯡꯗꯣꯛꯄ ꯂꯦꯞꯇ꯭ꯔꯦ ꯍꯥꯏꯕ ꯇꯥꯔꯦ꯫ ꯑꯗꯨꯅ ꯐꯤꯕꯝꯁꯤꯗꯒꯤ ꯑꯩꯈꯣꯏꯅ ꯃꯁꯤ ꯅꯥꯟꯊꯣꯔꯛꯅꯕ ꯍꯥꯏꯕ ꯇꯥꯔꯦ, ꯀꯅꯥ ꯀꯅꯥꯒꯤ ꯊꯧꯗꯥꯡ ꯀꯔꯤ ꯇꯧꯕ ꯌꯥꯏ, ꯀꯃꯥꯏꯅ ꯊꯝꯕꯤꯌꯨ ꯑꯣꯖꯥ? ꯃꯁꯤ ꯑꯍꯥꯟꯕꯗ ꯃꯅꯤꯄꯨꯔꯒꯤ ꯂꯥꯟꯁꯤꯅ ꯃꯔꯝ ꯑꯣꯏꯔꯒ ꯑꯩꯈꯣꯏ ꯂꯥꯟꯖꯦꯟꯅꯔꯤꯕꯁꯦ ꯑꯦꯔꯥꯎꯟ 60,000 ꯃꯨꯛꯀꯤ ꯃꯤꯑꯣꯏꯁꯤꯡꯅꯤ꯫ ꯑꯗꯨꯒ ꯃꯅꯤꯄꯨꯔꯗ ꯂꯩꯔꯤꯕ ꯑꯄꯨꯟꯕ ꯃꯤꯁꯤꯡꯗꯤ ꯂꯥꯈ 35ꯃꯨꯛꯅꯤ꯫ ꯑꯗꯨꯅ ꯂꯥꯟꯖꯦꯟꯅꯕꯁꯤꯡꯗ ꯅꯠꯇꯦ, ꯑꯩꯈꯣꯏꯒꯤ ꯀꯩꯅꯣꯗ, ꯔꯤꯂꯤꯐ ꯀꯦꯝꯗ ꯂꯩꯇꯕ ꯑꯩꯈꯣꯏ ꯃꯌꯥꯝꯁꯨ ꯋꯥꯃꯤꯟꯅꯔꯕꯅꯦ꯫ ꯑꯩꯈꯣꯏꯁꯨ ꯌꯥꯝ ꯋꯥꯔꯕꯅꯤ꯫ ꯃꯩꯇꯩꯁꯦ ꯑꯩꯈꯣꯏꯒꯤ ꯋꯥꯏꯒꯁꯦ ꯀꯌꯥ ꯍꯥꯏꯒꯟꯗꯕ, ꯑꯗꯨꯅꯁꯨ ꯑꯌꯥꯝꯕ ꯇꯧꯅꯕꯅꯦ꯫ ꯑꯔꯣꯏꯕꯤꯗ ꯋꯥꯅꯔꯕꯅꯤ꯫ ꯅꯥꯀꯜ ꯑꯅꯤꯃꯛ ꯀꯨꯀꯤꯁꯨ ꯌꯥꯝ ꯋꯥꯔꯝꯒꯅꯤ꯫ ꯑꯗꯨꯅ ꯑꯩꯅ ꯃꯅꯤꯄꯨꯔ ꯒꯚꯔꯟꯃꯦꯟꯒꯤ ꯂꯩꯔꯤꯕ ꯃꯈꯣꯏꯒꯤ ꯋꯤꯁꯗꯝ ꯃꯇꯥꯁꯤꯅꯗꯤ ꯃꯅꯤꯄꯨꯔꯒꯤ ꯋꯥꯔꯤꯕ ꯀꯩꯅꯣ ꯃꯌꯥꯝꯁꯦ ꯑꯩ ꯁꯣꯜꯕ ꯇꯧꯕ ꯉꯝꯒꯅꯤ ꯍꯥꯏꯕ ꯊꯥꯖꯗꯦ꯫ ꯃꯔꯝ ꯑꯗꯨꯅ ꯑꯃꯨꯛꯇꯪ ꯏꯟꯗꯤꯌꯥ ꯒꯚꯔꯟꯃꯦꯟꯗ ꯃꯅꯤꯄꯨꯔꯗ ꯂꯩꯔꯤꯕ ꯑꯣꯄꯣꯖꯤꯁꯟ ꯔꯨꯂꯤꯡ ꯍꯥꯏꯕ ꯈꯥꯏꯗꯅ ꯑꯄꯨꯟꯕ ꯌꯥꯝꯅ ꯌꯨꯅꯥꯏꯇꯦꯠ ꯑꯣꯏꯕ ꯑꯃꯗꯤ ꯁꯤꯟꯁꯤꯌꯔ ꯑꯣꯏꯕ ꯗꯦꯂꯤꯒꯦꯁꯟ ꯑꯃꯅ ꯆꯤꯐ ꯃꯤꯅꯤꯁꯇꯔꯅ ꯂꯨꯆꯤꯡꯉꯒ ꯁꯦꯟꯇ꯭ꯔꯦꯜ ꯒꯚꯔꯟꯃꯦꯟꯗ ꯑꯆꯧꯕ ꯁꯦꯟꯐꯝ ꯑꯃ ꯃꯅꯤꯄꯨꯔꯒꯤ ꯋꯥꯔꯤꯕ ꯃꯌꯥꯝꯁꯦ ꯃꯁꯤꯒꯤꯗꯃꯛꯇ ꯄꯤꯕꯤꯌꯨ ꯍꯥꯏꯗꯅ ꯄꯨꯕ ꯅꯠꯇꯕ, ꯂꯦꯝꯅ ꯄꯤꯕꯤꯌꯨ ꯍꯥꯏꯗꯅ ꯃꯅꯤꯄꯨꯔꯒꯤ ꯑꯋꯥ ꯑꯅꯥ ꯃꯌꯥꯝꯁꯤ ꯋꯥꯔꯤ ꯂꯤꯔꯒ ꯑꯆꯧꯕ ꯁꯦꯟꯐꯝ ꯑꯃ ꯂꯧꯕ ꯆꯪꯉꯤ꯫ ꯃꯗꯨꯅ ꯔꯤꯂꯤꯐ ꯀꯦꯝꯗ ꯂꯩꯕꯒꯤꯁꯨ ꯑꯋꯥꯕ, ꯔꯤꯂꯤꯐ ꯀꯦꯝꯗ ꯂꯩꯇꯕ ꯃꯌꯥꯝꯒꯤꯁꯨ ꯁꯣꯜꯕ ꯇꯧꯅꯕ ꯃꯈꯜ ꯃꯈꯜꯒꯤ ꯇꯣꯉꯥꯟ ꯇꯣꯉꯥꯟꯕ ꯀꯩꯅꯣꯁꯦ, ꯑꯦꯛꯇꯤꯚꯤꯇꯤꯁꯦ ꯄꯥꯡꯊꯣꯛꯄ ꯇꯥꯔꯦ꯫ ꯑꯗꯨꯗ ꯃꯁꯤꯗ ꯒꯚꯔꯟꯃꯦꯟꯅ ꯁꯤꯟꯁꯤꯌꯔ ꯑꯣꯏꯕ ꯑꯃ ꯆꯪꯉꯤ꯫ ꯑꯗꯒꯤ ꯏꯟꯗꯤꯌꯥ ꯒꯚꯔꯟꯃꯦꯟꯅ ꯃꯕꯨꯛꯆꯦꯜ ꯁꯦꯡꯗꯕ ꯃꯑꯣꯡꯗ ꯑꯦꯗꯃꯤꯅꯤꯁꯇ꯭ꯔꯦꯁꯟ ꯇꯧꯕ, ꯒꯚꯔꯅꯦꯟꯁ ꯇꯧꯕ, ꯃꯁꯤ ꯑꯩꯈꯣꯏ ꯄ꯭ꯔꯖꯥꯗ ꯌꯥꯝ ꯋꯥꯔꯦ꯫ ꯁꯦ, ꯈꯨꯗꯝ ꯑꯣꯏꯅ ꯂꯥꯟ ꯀꯥꯞꯅꯔꯤ, ꯑꯩꯈꯣꯏ ꯏꯔꯝꯗꯝꯒꯤ ꯏꯟꯇꯤꯒ꯭ꯔꯤꯇꯤ ꯑꯃꯗꯤ ꯏꯔꯝꯗꯝꯒꯤ ꯑꯩꯈꯣꯏꯒꯤ ꯀꯩꯅꯣꯁꯤ ꯃꯥꯡꯕ ꯌꯥꯗꯦꯗꯅ ꯈꯨꯟ ꯉꯥꯛꯄ ꯃꯌꯥꯝ ꯑꯃ ꯂꯥꯟ ꯀꯥꯞꯄ ꯌꯥꯎꯔꯤ ꯍꯥꯏꯕ꯫ ꯃꯁꯤꯒꯨꯝꯕ ꯃꯌꯥꯝꯁꯦ ꯇꯥꯟꯖꯥ ꯐꯪꯕꯗ ꯉꯥꯌꯣꯛ ꯆꯐꯨꯗꯒꯤ ꯉꯥ ꯐꯥꯕꯗꯧꯅ ꯏꯟꯗꯤꯌꯥ ꯒꯚꯔꯟꯃꯦꯟꯅ NIA ꯇꯧꯗꯅ ꯐꯥꯗꯅ ꯈꯣꯠꯇꯅ ꯁꯨꯝ ꯈꯨꯟ ꯉꯥꯛꯄ ꯃꯌꯥꯝꯗ ꯑꯋꯥꯕ ꯇꯥꯍꯜꯂꯛꯏꯕ ꯃꯌꯥꯝꯁꯦ, ꯃꯁꯤ ꯑꯩꯈꯣꯏꯗ ꯌꯥꯝꯅ ꯗꯤꯁꯑꯦꯗꯚꯥꯟꯇꯦꯖ ꯑꯣꯏꯕ ꯄꯣꯠꯁꯤ ꯏꯟꯗꯤꯌꯥ ꯒꯚꯔꯟꯃꯦꯟꯅ ꯑꯦꯗꯚꯥꯟꯇꯦꯖ ꯑꯣꯏꯅ ꯇꯧꯕꯒꯤ ꯄꯣꯠꯁꯤꯃ ꯇꯧꯕꯤꯒꯅꯨ꯫ ꯃꯅꯤꯄꯨꯔ ꯒꯚꯔꯟꯃꯦꯟꯅ ꯃꯁꯤ ꯑꯉꯛꯄ ꯂꯧꯁꯤꯡ ꯑꯃ ꯁꯤꯖꯤꯟꯅꯔꯒ ꯃꯁꯤꯒꯤ ꯄꯥꯝꯗꯕ ꯊꯧꯗꯣꯛꯁꯦ ꯊꯣꯛꯍꯟꯗꯕ ꯐꯩ ꯍꯥꯏꯅꯤꯡꯉꯤ꯫ ꯅꯠꯇ꯭ꯔꯗꯤ ꯃꯅꯤꯄꯨꯔ ꯉꯥꯛꯅꯕ ꯃꯤ ꯑꯝꯇ ꯂꯩꯔꯣꯏ꯫ ꯃꯅꯤꯄꯨꯔꯒꯤ ꯒꯚꯔꯟꯃꯦꯟꯠꯀꯤ ꯂꯩꯔꯤꯕ ꯁꯦꯀ꯭ꯌꯨꯔꯤꯇꯤ ꯐꯣꯔꯁ, ꯃꯦꯁꯤꯅꯔꯤ, ꯁꯦꯟꯇ꯭ꯔꯦꯜ ꯒꯚꯔꯟꯃꯦꯟꯠꯀꯤ ꯁꯦꯀ꯭ꯌꯨꯔꯤꯇꯤꯒꯤ ꯃꯤꯑꯣꯏꯁꯤꯡꯅ ꯂꯥꯟꯁꯤ ꯉꯥꯛꯄꯤꯗꯕꯗꯒꯤ ꯈꯨꯟ ꯉꯥꯛꯄꯁꯤꯡ ꯊꯣꯛꯂꯛꯄꯅꯤ꯫ ꯁꯦꯟꯇ꯭ꯔꯦꯜ ꯄꯦꯔꯥꯃꯤꯂꯤꯇꯔꯤ ꯐꯣꯔꯁꯦꯁꯁꯤꯡꯅ ꯅꯥꯀꯜ ꯑꯅꯤꯒꯤ ꯀꯔꯤꯒꯨꯝꯕ ꯑꯩꯈꯣꯏꯒꯤ ꯄꯥꯝꯗꯕ ꯊꯧꯗꯣꯛ ꯑꯃ ꯊꯣꯛꯂꯛꯄꯗ ꯌꯦꯡꯉꯒ ꯂꯩ ꯍꯥꯏꯕꯁꯦ ꯑꯩꯈꯣꯏ ꯁꯣꯁꯤꯌꯦꯜ ꯃꯦꯗꯤꯌꯥꯗ ꯌꯥꯝ ꯎꯔꯦꯕ꯫ ꯃꯤꯆꯝ ꯃꯤꯈꯥꯏ ꯅꯥꯏꯕꯒꯤ ꯊꯧꯑꯣꯡ ꯆꯠꯊꯩꯁꯤ ꯑꯩꯈꯣꯏ ꯈꯪꯉꯦꯕ꯫ ꯃꯔꯝ ꯑꯗꯨꯅ ꯑꯩꯈꯣꯏ ꯏꯁꯥꯒꯤ ꯏꯔꯝꯗꯝꯁꯤ ꯀꯟꯗꯕ ꯌꯥꯗꯦꯅ ꯈꯨꯟ ꯉꯥꯛꯄ ꯃꯌꯥꯝ ꯊꯣꯛꯂꯛꯏꯅꯦꯕ꯫ ꯇꯣ ꯁꯤꯒꯨꯝꯕꯒꯤ ꯄ꯭ꯔꯣꯕ꯭ꯂꯦꯝꯁꯦ ꯊꯣꯛꯍꯟꯗꯕ ꯐꯩ꯫ ꯂꯥꯟꯒꯤ ꯃꯇꯝꯁꯤꯗ ꯒꯚꯔꯟꯃꯦꯟꯠ ꯑꯅꯤ, ꯁ꯭ꯇꯦꯠ ꯒꯚꯔꯟꯃꯦꯟꯠ ꯑꯃꯗꯤ ꯁꯦꯟꯇ꯭ꯔꯦꯜ ꯒꯚꯔꯟꯃꯦꯟꯠ ꯁꯤꯟꯁꯤꯌꯔ ꯑꯣꯏꯕ ꯑꯃ ꯆꯪꯉꯤ꯫ ꯁꯦꯟ ꯊꯨꯝꯒꯤ ꯐꯖꯕ ꯄꯦꯀꯦꯖ ꯑꯃ ꯃꯅꯤꯄꯨꯔꯒꯤ ꯃꯤꯌꯥꯝꯁꯦ ꯋꯥꯍꯟꯗꯅꯕꯒꯤꯗꯃꯛꯇ ꯍꯣꯠꯅꯕ ꯑꯃ ꯆꯪꯉꯤ꯫ ꯑꯗꯨꯒ ꯃꯔꯛꯁꯤꯗ ꯁ꯭ꯇꯦꯠ ꯒꯚꯔꯟꯃꯦꯟꯠꯅ ꯉꯝꯁꯨ ꯉꯝꯃꯣꯏꯗꯕꯗ ꯉꯥꯏꯍꯥꯛꯀꯤ ꯍꯔꯥꯎꯅꯕꯅꯤ ꯍꯥꯏꯗꯅꯀꯣ, ꯑꯦꯗꯚꯔꯇꯤꯁꯃꯦꯟꯠꯀꯤ ꯇꯥꯏꯞꯇ ꯅꯈꯣꯏ ꯔꯤꯂꯤꯐ ꯀꯦꯝꯞꯇ ꯂꯩꯕ ꯄꯣꯠ ꯆꯩ ꯁꯥꯔ ꯑꯩꯈꯣꯏ ꯒꯚꯔꯟꯃꯦꯟꯠꯅ ꯄꯨꯂꯞ ꯄꯨꯂꯞ ꯂꯩꯅꯤꯀ ꯍꯥꯏꯕꯒꯤ ꯋꯥꯁꯤ ꯇꯧꯕꯤꯔꯅꯨ꯫ ꯃꯔꯝꯗꯤ ꯃꯁꯤꯅ ꯍꯥꯟꯅꯗꯒꯤ ꯊꯋꯥꯏ ꯅꯨꯡꯉꯥꯏꯇꯗꯅ ꯅꯤꯡꯗꯣꯟ ꯄꯣꯝꯃꯒ ꯌꯨꯝ ꯃꯥꯡꯈꯤꯕꯒꯤ, ꯌꯨꯝ ꯃꯩ ꯊꯥꯈꯤꯕꯒꯤ ꯈꯣꯏꯁꯥꯎꯅꯔ ꯂꯩꯕ ꯃꯤꯁꯤꯡꯗꯣ ꯃꯗꯨ ꯈꯣꯏ ꯃꯍꯨꯝꯗ ꯆꯩ ꯊꯤꯟꯕꯒꯤ ꯊꯕꯛꯁꯤ ꯇꯧꯕꯤꯔꯅꯣꯕ꯫ ꯃꯗꯨꯅ ꯏꯔꯥꯡꯁꯤ ꯅꯣꯡ ꯅꯣꯡ ꯁꯨꯝ ꯁꯥꯊꯤꯔꯛꯀꯅꯦꯕ꯫ ꯑꯗꯨꯅ ꯍꯧꯖꯤꯛ ꯁ꯭ꯇꯦꯠ ꯒꯚꯔꯟꯃꯦꯟꯠꯅ ꯑꯊꯨꯕꯗ ꯄꯤꯁ, ꯁꯥꯟꯇꯤ ꯄꯨꯔꯛꯅꯕ ꯍꯣꯠꯅꯁꯤ꯫ ꯑꯩꯈꯣꯏ ꯆꯥꯛꯀꯧꯕꯁꯨ ꯌꯧꯁꯜꯂꯛꯑꯦ꯫ ꯅꯤꯉꯣꯜꯁꯤꯡ ꯃꯃꯥꯡꯗ ꯆꯥꯛꯀꯧꯅꯈꯤꯗꯦ, ꯍꯟꯗꯛꯇꯤ ꯅꯤꯉꯣꯜꯁꯤꯡꯅ ꯍꯩ ꯔꯥ ꯄꯨꯅꯗꯅ ꯌꯨꯝꯗ ꯃꯕꯨꯡ ꯃꯧꯄ꯭ꯋꯥ ꯃꯅꯥꯛ ꯆꯠꯅꯗꯣꯔꯤ꯫ ꯃꯗꯨꯒꯤ ꯍꯜꯂꯛꯄꯗ ꯀꯣꯝꯄꯥꯛꯇꯀꯣ ꯑꯩꯈꯣꯏ ꯁꯥꯟꯇꯤ ꯍꯥꯏꯕꯗꯣ, ꯅꯣꯔꯃꯦꯜꯁꯤ ꯍꯟꯖꯤꯜꯂꯛꯄ, ꯁꯥꯟꯇꯤ ꯏꯪ ꯇꯞꯄ ꯍꯥꯏꯕꯗꯣ, ꯃꯕꯨꯡ ꯃꯧꯄ꯭ꯋꯥꯁꯤꯡꯅ ꯈꯨꯗꯣꯜ ꯑꯣꯏꯅ ꯄꯤꯔꯛꯄꯗꯣ ꯃꯩꯇꯩ ꯅꯨꯄꯤꯁꯤꯡꯅ, ꯃꯅꯤꯄꯨꯔꯤ ꯅꯨꯄꯤꯁꯤꯡꯅ ꯄꯥꯝꯃꯝꯒꯅꯦꯅ ꯈꯜꯂꯤ꯫ ꯑꯗꯨ ꯒꯚꯔꯟꯃꯦꯟꯠꯅ ꯑꯀꯟꯕ ꯈꯣꯡꯖꯪ ꯑꯃ ꯆꯪꯁꯤꯟꯕꯤ ꯇꯥꯔꯦ꯫ ꯅꯠꯇꯗꯅ ꯉꯥꯏꯍꯥꯛ ꯉꯥꯏꯍꯥꯛꯀꯤ ꯑꯣꯏꯅ ꯄꯉꯥꯡꯗ ꯉꯥꯡꯉꯒ ꯄ꯭ꯔꯖꯥ ꯃꯤꯌꯥꯝꯗ ꯁꯨꯝ ꯃꯣꯏꯊꯦꯝ ꯇꯧꯔꯒ, ꯃꯤꯇ꯭ꯔꯪ ꯇꯧꯔꯒ, ꯗ꯭ꯔꯃꯥ ꯁꯥꯟꯅꯔꯒ ꯇꯧꯕꯒꯤ ꯊꯕꯛꯁꯦ ꯇꯣꯛꯄꯤꯔꯣ꯫ ꯁꯣꯁꯤꯌꯦꯜ ꯃꯦꯗꯤꯌꯥꯗ ꯑꯃꯗꯤ ꯃꯅꯤꯄꯨꯔꯗ ꯐꯣꯡꯉꯤꯕ ꯑꯩꯈꯣꯏꯒꯤ ꯄꯥꯎꯆꯦꯁꯤꯡꯗ ꯏꯔꯦ꯫ ꯗ꯭ꯔꯃꯥ ꯁꯤꯅꯦꯃꯥ ꯂꯦꯞꯈꯤꯕꯗ ꯒꯚꯔꯟꯃꯦꯟꯠꯀꯤ ꯇꯧꯔꯤꯕ ꯗ꯭ꯔꯃꯥ ꯃꯌꯥꯝꯁꯤ ꯌꯦꯡꯉꯒ ꯈꯤꯖꯔꯦ, ꯗ꯭ꯔꯃꯥ ꯇꯧꯕꯤꯔꯅꯨꯅ ꯉꯁꯤ ꯉꯔꯥꯡꯁꯤ ꯌꯥꯝ ꯀꯟꯅ ꯏꯟꯅꯔꯦꯕ꯫ ꯑꯗꯨꯅ ꯒꯚꯔꯟꯃꯦꯟꯠ ꯇꯧꯔꯤ ꯈꯨꯗꯤꯡꯃꯛꯁꯦ ꯗ꯭ꯔꯃꯥꯅꯦ ꯍꯥꯏꯁꯤ ꯄ꯭ꯔꯖꯥ ꯃꯌꯥꯝ ꯂꯣꯏ ꯈꯪꯉꯦꯕ꯫ ꯑꯣꯀꯦ, ꯑꯣꯖꯥ꯫ ꯁꯨꯃꯥꯏꯅ ꯑꯃ ꯗ꯭ꯔꯃꯥ ꯁꯥꯟꯅꯕꯤꯔꯅꯨ, ꯑꯁꯦꯡꯕ ꯔꯤꯌꯦꯂꯤꯇꯤꯗ ꯆꯪꯁꯤꯟꯕꯤꯔꯣ꯫ ꯂꯩꯕꯥꯛꯁꯤ ꯌꯥꯝ ꯋꯥꯔꯦ꯫ ꯑꯣꯀꯦ, ꯑꯣꯖꯥ, ꯌꯥꯝ ꯅꯨꯡꯉꯥꯏꯖꯩ꯫ ꯗ꯭ꯔꯃꯥ ꯁꯥꯟꯅꯕꯤꯔꯅꯨ, ꯑꯩꯈꯣꯏ ꯊꯃꯣꯏ ꯁꯦꯡꯅ ꯁꯤꯟꯁꯤꯌꯔ ꯑꯣꯏꯅ ꯆꯪꯁꯤꯟꯕꯤꯔꯣ ꯍꯥꯏꯕ ꯋꯥꯐꯝꯁꯦ, ꯑꯄꯤꯜꯁꯦ ꯑꯣꯖꯥꯗꯒꯤ ꯊꯝꯕꯤꯔꯤ꯫